ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ DCꯒꯤ ꯈꯨꯠꯌꯦꯛ ꯁꯥꯔꯒ ILP ꯄꯤꯔꯝꯕ ꯃꯤꯑꯣꯏ ꯑꯅꯤ ꯍꯩꯉꯥꯡ ꯄꯨꯂꯤꯁꯅ ꯐꯥꯔꯦ꯫ ꯗꯦꯄꯨꯇꯤ ꯀꯃꯤꯁꯅꯔ DCꯒꯤ ꯁꯥꯁꯤꯟꯅꯕ ꯈꯨꯠꯌꯦꯛ ꯁꯤꯟꯅꯗꯨꯅ ꯏꯟꯅꯔ ꯂꯥꯏꯟ ꯄꯔꯃꯤꯠ ꯄꯤꯔꯝꯕꯗ ꯆꯦꯟꯅꯕ ꯃꯤꯑꯣꯏ ꯑꯅꯤ ꯍꯩꯉꯥꯡ ꯄꯨꯂꯤꯁ ꯁ꯭ꯇꯦꯁꯟꯒꯤ OC ꯄꯥꯊꯧꯅ ꯂꯨꯆꯤꯡꯕ ꯇꯤꯝ ꯑꯃꯅ ꯐꯥꯒꯠꯄ ꯉꯝꯈ꯭ꯔꯦ꯫ ꯄꯨꯂꯤꯁꯅ ꯐꯥꯔꯕ ꯃꯤꯑꯣꯏ ꯑꯅꯤ ꯑꯗꯨ ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯅꯤꯡꯊꯧꯅꯥꯏ ꯌꯥꯝꯕꯦꯝꯗꯒꯤ ꯅꯥꯁꯤꯝ ꯑꯂꯤ, ꯆꯍꯤ 24, ꯑꯄꯣꯛꯄ ꯅꯥꯁꯤꯔ ꯑꯂꯤ ꯑꯃꯁꯨꯡ ꯋꯦꯁ ꯕꯦꯡꯒꯣꯜ ꯎꯠꯇꯔ ꯅꯕꯥꯕꯒꯟ ꯕꯂꯥꯁꯤ ꯀꯣꯆ ꯕꯤꯍꯥꯔ I ꯗꯦꯋꯥꯟꯍꯥꯠ ꯕꯤꯍꯥꯔꯗꯒꯤ ꯄꯔꯥꯕꯤꯔ ꯄꯥꯜ, ꯆꯍꯤ 43, ꯑꯄꯣꯛꯄ ꯖꯒꯕꯟꯙꯨ ꯄꯥꯜꯅꯤ꯫ ꯍꯥꯏꯔꯤꯕ ꯃꯤꯑꯣꯏ ꯑꯅꯤꯁꯤ ꯉꯁꯤ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜꯒꯤ ꯃꯃꯥꯡꯗ ꯄꯨꯊꯣꯛꯂꯕ ꯃꯇꯨꯡ ꯃꯈꯥ ꯇꯥꯅ ꯋꯥꯍꯪ ꯄꯥꯎꯍꯪ ꯇꯧꯅꯅꯕ ꯄꯨꯂꯤꯁ ꯀꯁꯇꯗꯤꯗ ꯔꯤꯃꯥꯟ ꯇꯧꯈ꯭ꯔꯦ꯫ ꯏꯝꯐꯥꯜ ꯏꯁ DCꯅ ꯗꯤꯁꯇ꯭ꯔꯤꯛ ꯑꯁꯤꯒꯤ SPꯗ ꯁꯥꯁꯤꯟꯅꯕ ILP pass ꯄꯤꯕ ꯃꯤꯑꯣꯏ ꯈꯔ ꯂꯩꯔꯦ ꯍꯥꯏꯅ ꯋꯥꯀꯠꯂꯛꯈꯤ꯫ ꯋꯥꯀꯠ ꯑꯗꯨꯒꯤ ꯃꯇꯨꯡ ꯏꯟꯅ ꯄꯨꯂꯤꯁꯅ ꯀꯦꯁ ꯑꯃ ꯂꯧꯈꯠꯈꯤ꯫ ꯀꯦꯁ ꯑꯗꯨꯒ ꯃꯔꯤ ꯂꯩꯅꯅ ꯄꯔꯥꯕꯤꯔ ꯄꯥꯜ ꯍꯩꯉꯥꯡꯗꯒꯤ ꯍꯩꯉꯥꯡ ꯄꯨꯂꯤꯁ ꯁ꯭ꯇꯦꯁꯟꯒꯤ OCꯅ ꯂꯨꯆꯤꯡꯕ ꯇꯤꯝ ꯑꯃ ꯐꯥꯒꯠꯈꯤ꯫ ꯄꯔꯥꯕꯤꯔ ꯄꯥꯜꯅ ꯄꯥꯏꯔꯝꯂꯤꯕ ILP pass ꯑꯁꯤ ꯏꯝꯐꯥꯜ ꯏꯁ DCꯅ ꯏꯁꯨ ꯇꯧꯕ ꯆꯍꯤ ꯑꯁꯤꯒꯤ ꯖꯨꯂꯥꯏ 25ꯗ ꯃꯇꯝ ꯂꯣꯏꯔꯕ ꯄꯥꯁꯅꯤ꯫ ꯑꯗꯨꯕꯨ ꯄꯔꯥꯕꯤꯔ ꯄꯥꯜꯅ DCꯅ ꯄꯤꯕ ꯅꯠꯇꯕ ꯑꯅꯧꯕ ꯀꯨꯝꯖꯥ 2023 ꯐꯥꯎꯕ ꯚꯦꯂꯤꯗꯤꯇꯤ ꯂꯩꯕ ꯄꯥꯁ ꯑꯃ ꯄꯥꯏꯔꯝꯈꯤ꯫ ꯄꯥꯁ ꯑꯗꯨ ꯀꯅꯥꯅ ꯄꯤꯔꯛꯄꯅꯣ ꯍꯥꯏꯅ ꯋꯥꯍꯪ ꯄꯥꯎꯍꯪ ꯆꯠꯊꯕꯗ ꯌꯥꯏꯔꯤꯄꯣꯛꯇꯒꯤ ꯅꯥꯁꯤꯝ ꯑꯂꯤꯅ ꯁꯥꯗꯨꯅ ꯄꯤꯔꯛꯄꯅꯤ ꯍꯥꯏꯕ ꯈꯪꯕ ꯉꯝꯈꯤ ꯍꯥꯏꯔꯤ꯫ ꯇꯨꯡꯗ ꯅꯥꯁꯤꯝ ꯑꯂꯤꯁꯨ ꯄꯨꯂꯤꯁꯅ ꯐꯥꯒꯠꯈꯤ꯫ ꯐꯥꯔꯕ ꯅꯥꯁꯤꯝ ꯑꯂꯤꯗ ꯋꯥꯍꯪ ꯄꯥꯎꯍꯪ ꯆꯠꯊꯕ ꯃꯇꯝꯗ ꯂꯝꯗꯝ ꯑꯁꯤꯗ ꯆꯪꯂꯛꯂꯤꯕ ꯅꯟ ꯃꯅꯤꯄꯨꯔꯤꯁꯤꯡ ꯑꯃꯁꯨꯡ ꯂꯝꯗꯝ ꯑꯁꯤꯗ ꯂꯩꯕ ꯅꯟ ꯃꯅꯤꯄꯨꯔꯤꯁꯤꯡꯒꯤ ꯑꯥꯙꯥꯔ ꯀꯥꯔꯗ ꯈꯣꯝꯗꯨꯅ ꯑꯁꯥꯝꯗ ꯊꯥꯔꯕ ꯃꯇꯨꯡ ꯑꯁꯥꯝꯗꯒꯤ ꯃꯤꯑꯣꯏ ꯑꯃꯅ ꯐꯦꯛ ILP ꯄꯥꯁꯁꯤꯡ ꯁꯥꯗꯨꯅ ꯋꯥꯠꯁꯑꯦꯞꯀꯤ ꯈꯨꯠꯊꯥꯡꯗ ꯊꯥꯔꯛꯂꯕ ꯃꯇꯨꯡ ꯗꯨꯀꯥꯟ ꯑꯃꯗ ꯆꯠꯇꯨꯅ ꯆꯤꯡꯊꯣꯛꯄꯅꯤ ꯍꯥꯏꯕ ꯈꯪꯕ ꯉꯝꯈꯤ ꯍꯥꯏꯔꯤ꯫ ꯃꯈꯥ ꯇꯥꯅ ꯁꯥꯁꯤꯟꯅꯕ ILP pass ꯄꯥꯏꯕꯗ ꯆꯦꯟꯅꯕ ꯃꯤꯑꯣꯏꯁꯤꯡꯁꯨ ꯐꯥꯕꯒꯤ ꯊꯕꯛ ꯆꯠꯊꯈꯤꯒꯅꯤ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯆꯥꯎꯈꯠ ꯊꯧꯔꯥꯡꯒꯤ ꯂꯨꯄꯥ ꯀ꯭ꯔꯣꯔ 15,000 ꯁꯦꯟꯇꯔꯅ ꯑꯌꯥꯕ ꯄꯤꯔꯛꯄꯗ BJP Manipur ꯄ꯭ꯔꯗꯦꯁꯅ ꯅꯨꯡꯉꯥꯏꯕ ꯐꯣꯡꯗꯣꯛꯈ꯭ꯔꯦ꯫ ꯂꯨꯄꯥ ꯀ꯭ꯔꯣꯔ 15,000ꯒꯤ ꯁꯦꯟꯐꯝ ꯁꯦꯟꯇꯔꯅ ꯃꯅꯤꯄꯨꯔꯒꯤ ꯆꯥꯎꯈꯠ ꯊꯧꯔꯥꯡꯒꯤ ꯄ꯭ꯔꯣꯖꯦꯛꯁꯤꯡ ꯄꯥꯏꯈꯠꯅꯅꯕꯒꯤꯗꯃꯛ ꯑꯌꯥꯕ ꯄꯤꯔꯛꯄꯗ BJP Manipur ꯄ꯭ꯔꯗꯦꯁꯅ ꯊꯥꯒꯠꯄ ꯑꯃꯗꯤ ꯅꯨꯡꯉꯥꯏꯕ ꯐꯣꯡꯗꯣꯛꯈ꯭ꯔꯦ꯫ ꯉꯁꯤ ꯅꯤꯇꯥꯏꯐ ꯆꯨꯊꯦꯛꯇ ꯂꯩꯕ BJPꯒꯤ ꯊꯝꯕꯥꯜ ꯁꯪꯂꯦꯟꯗ ꯄꯥꯡꯊꯣꯛꯄ ꯄꯥꯎꯃꯤꯁꯤꯡꯒ ꯎꯅꯕ ꯑꯃꯗ BJP Manipur ꯄ꯭ꯔꯗꯦꯁꯀꯤ ꯄ꯭ꯔꯦꯁꯤꯗꯦꯟꯠ CH ꯆꯤꯗꯥꯅꯟꯗꯅ ꯍꯥꯏꯈꯤꯕꯗ, ꯅꯣꯔꯠ ꯏꯁꯀꯤ ꯅꯠꯇ꯭ꯔꯒꯅ ꯃꯅꯤꯄꯨꯔꯒꯤ ꯆꯥꯎꯈꯠ ꯊꯧꯔꯥꯡꯒꯤꯗꯃꯛ ꯗꯤꯜꯂꯤꯗ ꯆꯠꯇ꯭ꯔꯕꯁꯨ ꯌꯥꯔꯦ꯫ ꯉꯔꯥꯡ ꯒꯨꯋꯥꯍꯥꯇꯤꯗ ꯑꯋꯥꯡ ꯅꯣꯡꯄꯣꯛ ꯂꯝꯗꯝꯒꯤ ꯆꯤꯐ ꯃꯤꯅꯤꯁꯇꯔ ꯑꯃꯗꯤ ꯋꯥꯔꯛꯁ ꯃꯤꯅꯤꯁꯇꯔꯁꯤꯡꯒ ꯁꯦꯟꯇꯔꯒꯤ ꯔꯣꯗ ꯇ꯭ꯔꯥꯟꯁꯄꯣꯔꯠ ꯃꯤꯅꯤꯁꯇꯔ ꯅꯤꯇꯤꯟ ꯒꯗꯀꯔꯤꯒ ꯔꯤꯚ꯭ꯌꯨ ꯃꯤꯇꯤꯡ ꯄꯥꯡꯊꯣꯛꯇꯨꯅ ꯆꯥꯎꯈꯠ ꯊꯧꯔꯥꯡ ꯀꯌꯥ ꯄꯥꯏꯈꯠꯅꯅꯕꯒꯤꯗꯃꯛ ꯂꯨꯄꯥ ꯀ꯭ꯔꯣꯔ ꯀꯌꯥꯒꯤ ꯁꯦꯟꯐꯝ ꯄꯤꯅꯗꯨꯅ ꯄ꯭ꯔꯣꯖꯦꯛ ꯀꯌꯥꯒꯤ ꯁꯦꯟꯐꯝ ꯄꯥꯏꯈꯠꯄ ꯍꯧꯅꯅꯕ ꯑꯌꯥꯕ ꯄꯤꯔꯛꯈ꯭ꯔꯦ꯫ ꯂꯨꯄꯥ ꯀ꯭ꯔꯣꯔ 3,600 ꯂꯣꯝ ꯆꯪꯒꯗꯕ ꯀꯣꯏꯔꯦꯡꯒꯩꯗꯒꯤ ꯀꯥꯟꯆꯤꯄꯨꯔ ꯒꯦꯠ ꯐꯥꯎꯕ ꯑꯦꯂꯤꯚꯦꯇꯦꯗ ꯅꯦꯁꯅꯦꯜ ꯍꯥꯏꯋꯦ ꯁꯦꯝꯕ, ꯃꯥꯏ ꯏꯝꯐꯥꯜꯗꯒꯤ ꯀꯛꯆꯤꯡ ꯐꯥꯎꯕ ꯗꯕꯜ ꯂꯦꯟ ꯑꯣꯟꯊꯣꯛꯇꯨꯅ ꯑꯦꯂꯤꯚꯦꯇꯦꯗ ꯀꯣꯔꯤꯗꯣꯔꯒꯤ ꯄ꯭ꯔꯣꯖꯦꯛ ꯌꯥꯎꯔꯤ꯫ ꯂꯝꯕꯤ ꯊꯣꯡ ꯆꯥꯎꯈꯠꯇꯅ ꯂꯩꯕꯥꯛ ꯑꯃ ꯆꯥꯎꯈꯠꯄ ꯉꯝꯂꯣꯏ, ꯃꯅꯤꯄꯨꯔ ꯆꯥꯎꯈꯠꯇꯅ ꯏꯟꯗꯤꯌꯥ ꯆꯥꯎꯈꯠꯄ ꯌꯥꯔꯣꯏ꯫ ꯑꯋꯥꯡ ꯅꯣꯡꯄꯣꯛꯇ ꯑꯀꯛꯅꯕ ꯃꯤꯠꯌꯦꯡ ꯆꯪꯗꯨꯅ ꯄꯥꯏꯈꯠꯂꯤꯕ ꯊꯕꯛ ꯊꯧꯔꯝꯁꯤꯡ ꯑꯁꯤꯗ BJP Manipur ꯄ꯭ꯔꯗꯦꯁꯅ ꯑꯄꯦꯟꯕ ꯐꯣꯡꯈꯤ꯫ ꯃꯅꯤꯄꯨꯔꯒꯤꯁꯨ ꯇꯝꯄꯥꯛꯀꯤ ꯃꯐꯝ ꯈꯔꯈꯛ ꯅꯠꯇꯅ ꯄ꯭ꯔꯣꯖꯦꯛꯁꯤꯡ ꯑꯁꯤꯗ ꯁꯦꯅꯥꯄꯇꯤ, ꯎꯈ꯭ꯔꯨꯜ ꯑꯃꯗꯤ ꯖꯤꯔꯤꯒꯤ ꯀꯅꯦꯛꯇꯤꯚꯤꯇꯤ ꯁꯦꯝꯒꯠꯅꯅꯕ ꯌꯥꯎꯔꯤ꯫ ꯃꯅꯤꯄꯨꯔꯒꯤ ꯃꯪꯂꯥꯟ ꯑꯣꯏꯗꯨꯅ ꯂꯥꯛꯂꯕ ꯄ꯭ꯔꯣꯖꯦꯛ ꯀꯌꯥ ꯑꯁꯤꯕꯨ ꯄꯥꯏꯈꯠꯅꯅꯕ ꯄꯦꯀꯦꯖ ꯀꯌꯥ ꯄꯤꯊꯔꯛꯂꯤꯕ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯔꯣꯗ ꯇ꯭ꯔꯥꯟꯁꯄꯣꯔꯠ ꯃꯤꯅꯤꯁꯇꯔ ꯅꯤꯇꯤꯟ ꯒꯗꯀꯔꯤꯕꯨ ꯊꯥꯒꯠꯄ ꯐꯣꯡꯗꯣꯛꯈꯤ꯫ ꯎꯈ꯭ꯔꯨꯜꯒꯤ ꯚ꯭ꯌꯨꯂꯦꯟ ꯕꯖꯥꯔꯗ ꯁꯛꯈꯪꯗꯕꯁꯤꯡꯅ ꯕꯣꯝ ꯂꯪꯁꯤꯜꯂꯝꯂꯦ꯫ ꯉꯔꯥꯡ ꯅꯨꯃꯤꯗꯥꯡ ꯄꯨꯡ 6:30ꯔꯣꯝ ꯇꯥꯕꯗ ꯎꯈ꯭ꯔꯨꯜ ꯗꯤꯁꯇ꯭ꯔꯤꯛꯀꯤ ꯚ꯭ꯌꯨꯂꯦꯟ ꯕꯖꯥꯔ ꯖꯣꯟ 1ꯗ ꯁꯛꯈꯪꯗꯕꯁꯤꯡꯅ ꯍꯦꯟ ꯒ꯭ꯔꯦꯅꯦꯗ ꯑꯃ ꯂꯪꯁꯤꯜꯂꯝꯂꯦ꯫ ꯕꯣꯝ ꯑꯗꯨ ꯂꯥꯏꯕꯛ ꯐꯕꯗꯒꯤ ꯄꯣꯈꯥꯏꯍꯧꯗꯕꯅ ꯑꯁꯣꯛ ꯑꯄꯟꯗꯤ ꯅꯪꯍꯧꯗ꯭ꯔꯦ꯫ ꯕꯣꯝ ꯑꯗꯨ ꯚ꯭ꯌꯨꯂꯦꯟ ꯕꯖꯥꯔ ꯖꯣꯟ 1ꯗ ꯂꯩꯕ ꯗꯨꯀꯥꯟ ꯑꯃꯗ ꯂꯪꯁꯤꯜꯂꯝꯕ ꯑꯣꯏꯒꯅꯤ ꯍꯥꯏꯅ ꯊꯥꯖꯅꯔꯦ꯫ ꯕꯣꯝ ꯂꯪꯁꯤꯜꯂꯝꯂꯦ ꯍꯥꯏꯕ ꯄꯥꯎ ꯇꯥꯕꯗꯒꯤ ꯃꯐꯝ ꯑꯗꯨꯗ ꯎꯈ꯭ꯔꯨꯜ ꯗꯤꯁꯇ꯭ꯔꯤꯛ ꯄꯨꯂꯤꯁꯅ ꯆꯪꯁꯤꯟꯕꯒ ꯂꯣꯏꯅꯅ ꯃꯅꯤꯄꯨꯔ ꯄꯨꯂꯤꯁꯀꯤ ꯕꯣꯝ ꯗꯤꯁꯄꯣꯖꯦꯜ ꯁ꯭ꯀ꯭ꯋꯥꯗ ꯇꯤꯝ ꯑꯃꯗ ꯄꯥꯎ ꯄꯤꯔꯕ ꯃꯇꯨꯡ ꯅꯨꯃꯤꯗꯥꯡ ꯄꯨꯡ 11 ꯃꯤꯅꯤꯠ 50ꯔꯣꯝ ꯇꯥꯕꯗ ꯎꯈ꯭ꯔꯨꯜ ꯗꯤꯁꯇ꯭ꯔꯤꯛꯇꯒꯤ ꯀꯤꯂꯣꯃꯤꯇꯔ 4ꯔꯣꯝ ꯆꯠꯂꯒ ꯂꯩꯕ ꯀꯁꯣꯝꯊꯥꯡ ꯖꯪꯒꯜꯗ ꯑꯁꯣꯏ ꯑꯉꯥꯝ ꯌꯥꯎꯗꯅ ꯄꯣꯈꯥꯏꯍꯟꯈ꯭ꯔꯦ ꯍꯥꯏꯔꯤ꯫ ꯕꯣꯝ ꯑꯗꯨ ꯀꯅꯥꯅ ꯀꯔꯤꯒꯤꯗꯃꯛ ꯂꯪꯁꯤꯜꯂꯝꯕꯅꯣ ꯍꯥꯏꯕ ꯆꯞ ꯆꯥꯅ ꯈꯪꯕ ꯉꯝꯗ꯭ꯔꯤ, ꯑꯗꯨꯕꯨ ꯁꯦꯜꯒꯤ ꯗꯤꯃꯥꯟꯒ ꯃꯔꯤ ꯂꯩꯅꯅ ꯂꯪꯁꯤꯜꯂꯝꯕ ꯑꯣꯏꯒꯅꯤ ꯊꯥꯖꯅꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯈ꯭ꯔꯦ ꯍꯥꯏꯔꯤ꯫ ꯅꯥꯀꯜ ꯑꯃꯔꯣꯝꯗꯅ ꯀꯝꯕꯥꯏꯟ ꯐꯣꯔꯁꯅ CKLAꯒꯤ ꯀꯦꯗꯔ ꯑꯃ ꯐꯥꯔꯦ꯫ ꯉꯔꯥꯡ ꯅꯨꯃꯤꯗꯥꯡ ꯄꯨꯡ 7 ꯃꯤꯅꯤꯠ 50ꯔꯣꯝ ꯇꯥꯕꯗ 36ꯁꯨꯕ ꯑꯁꯥꯝ ꯔꯥꯏꯐꯜꯁ ꯑꯃꯗꯤ ꯆꯨꯔꯆꯥꯟꯄꯨꯔ ꯄꯨꯂꯤꯁꯀꯤ ꯑꯄꯨꯟꯕ ꯀꯝꯕꯥꯏꯟ ꯇꯤꯝ ꯑꯃꯅ ꯅ꯭ꯌꯨ ꯂꯝꯀꯥꯒꯤ ꯗꯣꯔꯀꯥꯁ ꯍꯣꯜ ꯃꯃꯥꯡꯗ ꯃꯁꯛ ꯈꯪꯗꯕ ꯁꯣ ꯒ꯭ꯔꯨꯞꯇ ꯌꯥꯎꯕ ꯂꯥꯜꯍꯧꯂꯨꯞꯁꯤꯡꯅ ꯁꯦꯜ ꯈꯥꯏꯕꯒꯤ ꯊꯕꯛ ꯆꯠꯊꯔꯦ ꯍꯥꯏꯕ ꯄꯥꯎ ꯐꯪꯕꯗꯒꯤ ꯐ꯭ꯔꯤꯁꯀꯤꯡ ꯆꯦꯀꯤꯡ ꯆꯠꯊꯕꯗ ꯃꯤꯑꯣꯏ ꯑꯃ 9mmꯒꯤ ꯄꯤꯁꯇꯣꯜ ꯑꯃ, ꯀꯥꯞꯄ ꯌꯥꯔꯤꯕ ꯃꯔꯨ ꯃꯥꯄꯟ, ꯃꯦꯒꯥꯖꯤꯟ ꯑꯃ ꯑꯃꯗꯤ ꯑꯇꯩ ꯗꯣꯀꯨꯃꯦꯟ ꯀꯌꯥꯒ ꯐꯥꯒꯠꯄ ꯉꯝꯂꯦ ꯍꯥꯏꯔꯦ꯫ ꯄꯨꯂꯤꯁꯅ ꯐꯥꯒꯠꯂꯕ ꯃꯤꯑꯣꯏ ꯑꯗꯨ ꯍꯦꯝꯈꯣꯊꯥꯡ ꯕꯥꯏꯗꯦ, ꯆꯍꯤ 46, ꯑꯄꯣꯛꯄ ꯂꯨꯟꯈꯣꯂꯦꯠ ꯕꯥꯏꯗꯦ, ꯆꯨꯔꯆꯥꯟꯄꯨꯔꯒꯤ ꯕꯤꯁꯦꯜ ꯃꯣꯜꯗꯒꯤ ꯍꯧꯖꯤꯛꯅ ꯕꯦꯡꯐꯥꯏ ꯚꯤꯂꯦꯖꯇ ꯂꯩꯕꯅꯤ ꯍꯥꯏꯔꯤ꯫ ꯃꯍꯥꯛ ꯑꯁꯤ ꯆꯤꯟ ꯀꯨꯀꯤ ꯂꯤꯕꯔꯦꯁꯟ ꯑꯥꯔꯃꯤꯒꯤ ꯁꯦꯜꯐ ꯁ꯭ꯇꯥꯏꯜ ꯂꯦꯐꯇꯤꯅꯦꯟꯠ ꯀꯔꯅꯦꯜ ꯑꯣꯏꯕꯒ ꯂꯣꯏꯅꯅ ꯇꯥꯎꯟ ꯀꯃꯥꯟꯗꯔ ꯑꯣꯏꯕ ꯃꯤꯑꯣꯏꯅꯤ ꯍꯥꯏꯔꯤ꯫ ꯆꯤꯐ ꯃꯤꯅꯤꯁꯇꯔꯅ ꯃꯅꯤꯄꯨꯔ ꯁ꯭ꯇꯥꯔꯠ ꯑꯞ ꯋꯥꯔꯛꯁꯣꯞ ꯍꯧꯗꯣꯛꯈ꯭ꯔꯦ꯫ ꯁ꯭ꯇꯥꯔꯠ ꯑꯞꯅ ꯏꯃꯨꯡ 6000ꯇ ꯀꯥꯟꯅꯕ ꯄꯤꯕ ꯉꯝꯂꯦ, ꯆꯤꯐ ꯃꯤꯅꯤꯁꯇꯔ꯫ ꯑꯩꯈꯣꯏ ꯈꯨꯗꯤꯡꯃꯛꯅ ꯑꯩꯈꯣꯏꯒꯤ ꯍꯩꯊꯣꯏ ꯁꯤꯡꯊꯣꯏꯕ ꯅꯍꯥ ꯀꯌꯥ ꯃꯄꯨꯡ ꯐꯥꯅ ꯃꯇꯦꯡ ꯄꯥꯡꯕ ꯃꯇꯝ ꯑꯣꯏꯔꯦ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝꯁꯤꯡ ꯑꯁꯤ ꯄ꯭ꯂꯥꯅꯤꯡ ꯗꯤꯄꯥꯔꯠꯃꯦꯟꯠ ꯑꯃꯗꯤ ꯁ꯭ꯇꯥꯔꯠ ꯑꯞ ꯏꯟꯗꯤꯌꯥ ꯑꯅꯤꯅ ꯈꯨꯠꯁꯝꯅꯗꯨꯅ ꯅꯣꯔꯠ AOCꯗ ꯂꯩꯕ ꯍꯣꯇꯦꯜ ꯏꯝꯐꯥꯜꯗ ꯄꯥꯡꯊꯣꯛꯄ ꯃꯅꯤꯄꯨꯔ ꯁ꯭ꯇꯥꯔꯠ ꯑꯞ ꯋꯥꯔꯛꯁꯣꯞ ꯍꯧꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯔꯗꯨꯅ ꯑꯩꯈꯣꯏꯒꯤ ꯃꯅꯤꯄꯨꯔ ꯉꯁꯤꯗꯤ ꯃꯥꯡꯂꯣꯝꯗ ꯆꯪꯁꯤꯟꯕ ꯁ꯭ꯇꯦꯠ ꯑꯃ ꯑꯣꯏꯕ ꯉꯝꯂꯦ꯫ ꯁ꯭ꯇꯥꯔꯠ ꯑꯞꯅ ꯏꯃꯨꯡ 6000ꯇ ꯀꯥꯟꯅꯕ ꯄꯤꯕ ꯉꯝꯂꯦ꯫ ꯊꯕꯛ ꯇꯧꯕ ꯃꯤ ꯃꯁꯤꯡ ꯍꯦꯟꯒꯠꯍꯟꯅꯕ ꯁ꯭ꯇꯥꯔꯠ ꯑꯞ ꯁ꯭ꯀꯤꯝꯗ ꯂꯨꯄꯥ ꯀ꯭ꯔꯣꯔ 100 ꯍꯦꯟꯅ ꯀꯥꯏꯊꯗꯨꯅ ꯊꯝꯂꯦ꯫ ꯅꯍꯥꯁꯤꯡꯗ ꯂꯩꯔꯤꯕ ꯇꯦꯂꯦꯟꯠꯁꯤꯡ ꯃꯄꯥꯟ ꯊꯣꯛꯅ ꯄꯨꯊꯣꯛꯇꯨꯅ ꯏꯟꯗꯤꯌꯥꯒꯤ ꯁ꯭ꯇꯦꯠꯁꯤꯡꯒꯤ ꯈ꯭ꯋꯥꯏꯗꯒꯤ ꯐꯕ ꯆꯥꯎꯈꯠꯄ ꯁ꯭ꯇꯦꯠꯁꯤꯡꯒꯤ ꯃꯔꯛꯇ ꯆꯟꯅꯅꯕ ꯍꯣꯠꯅꯔꯤ ꯍꯥꯏꯅꯁꯨ ꯐꯣꯡꯗꯣꯛꯈꯤ꯫ ꯂꯝꯗꯝ ꯑꯁꯤꯒꯤ ꯃꯤꯌꯥꯝꯒꯤ ꯁꯦꯟꯃꯤꯠꯂꯣꯟ ꯐꯠꯇꯕꯅ ꯆꯥꯎꯈꯠꯄ ꯂꯝꯗꯝ ꯑꯃ ꯑꯣꯏꯕ ꯉꯝꯂꯣꯏ꯫ ꯂꯝꯗꯝ ꯑꯁꯤꯒꯤ ꯃꯤꯌꯥꯝꯒꯤ ꯁꯦꯟꯃꯤꯠꯂꯣꯟ ꯐꯠꯇꯅ ꯆꯥꯎꯈꯠꯄ ꯂꯝꯗꯝ ꯑꯃ ꯑꯣꯏꯕ ꯉꯝꯂꯣꯏ꯫ ꯃꯁꯤꯗ ꯂꯩꯉꯥꯛ ꯑꯁꯤꯅ ꯒꯣ ꯇꯨ ꯚꯤꯂꯦꯖ ꯍꯧꯗꯣꯛꯇꯨꯅ ꯌꯨꯝꯊꯣꯡ ꯈꯨꯗꯤꯡꯒꯤ ꯁꯦꯟꯊꯣꯛ ꯂꯩꯕ ꯃꯤꯑꯣꯏ ꯑꯃꯃꯝ ꯊꯝꯅꯅꯕ ꯍꯣꯠꯅꯗꯨꯅ ꯂꯥꯛꯂꯤ꯫ ꯃꯅꯤꯄꯨꯔꯒꯤꯗꯃꯛꯇ ꯁ꯭ꯇꯥꯔꯠ ꯑꯞ ꯁ꯭ꯀꯤꯝꯒꯤ ꯃꯈꯥꯗ ꯅꯍꯥ ꯀꯌꯥ ꯏꯟꯇꯔꯄ꯭ꯔꯦꯅꯔ ꯑꯣꯏꯍꯟꯗꯨꯅ ꯂꯩꯉꯥꯛꯀꯤ ꯊꯕꯛ ꯉꯥꯏꯕꯒꯤ ꯃꯍꯨꯠꯇ ꯊꯕꯛ ꯄꯤꯕ ꯉꯝꯅꯅꯕ ꯍꯣꯠꯅꯕ ꯍꯥꯏꯕ ꯋꯥꯈꯜꯂꯣꯟ ꯑꯁꯤ ꯊꯝꯒꯗꯕꯅꯤ꯫ ꯁ꯭ꯇꯥꯔꯠ ꯑꯞꯀꯤꯗꯃꯛꯇ ꯂꯨꯄꯥ ꯀ꯭ꯔꯣꯔ 35 ꯈꯥꯏꯗꯣꯛꯇꯨꯅ ꯊꯝꯂꯝꯕ ꯑꯗꯨ ꯍꯧꯖꯤꯛꯇꯤ ꯀ꯭ꯔꯣꯔ 100ꯗ ꯍꯦꯟꯒꯠꯇꯨꯅ ꯊꯝꯂꯦ꯫ ꯃꯁꯤꯒꯤꯁꯨ ꯃꯊꯛꯇ NEDFIꯅ ꯂꯨꯄꯥ ꯀ꯭ꯔꯣꯔ 15 ꯑꯃꯒ ꯊꯥꯗꯔꯛꯇꯨꯅ ꯂꯩꯔꯦ꯫ ꯂꯣꯏꯅꯅ ꯑꯋꯥꯠꯄꯁꯤꯡ ꯄꯤꯔꯒꯅꯤ ꯍꯥꯏꯕꯒꯤ ꯊꯥꯖꯕꯁꯨ ꯄꯤꯔꯦ꯫ 2017ꯇ ꯑꯩꯈꯣꯏꯒꯤ ꯒꯚꯔꯟꯃꯦꯟꯠ ꯑꯁꯤ ꯂꯥꯛꯄꯅꯤ꯫ ꯒꯚꯔꯟꯃꯦꯟꯠ ꯑꯁꯤ ꯍꯦꯛ ꯂꯥꯛꯄꯒ ꯁ꯭ꯇꯥꯔꯠ ꯑꯞꯇ ꯄ꯭ꯔꯥꯏꯌꯣꯔꯤꯇꯤ ꯄꯤꯗꯨꯅ ꯍꯦꯟꯅ ꯆꯥꯎꯈꯠꯅꯅꯕ ꯍꯣꯠꯅꯗꯨꯅ ꯂꯥꯛꯂꯤ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯆꯤꯐ ꯁꯦꯀ꯭ꯔꯦꯇꯔꯤ ꯗꯣꯛꯇꯔ RS Kumar, principal secretary ꯕꯨꯡꯂꯨꯡꯃ, IAS ꯑꯃꯗꯤ ꯏꯟꯇꯔꯄ꯭ꯔꯦꯅꯔꯁꯤꯡ ꯀꯌꯥꯅ ꯁꯔꯨꯛ ꯌꯥꯈꯤ꯫ ꯃꯤꯌꯥꯝ ꯃꯊꯪ ꯆꯍꯤꯗꯒꯤ ꯑꯐꯕ ꯏꯁꯤꯡ ꯄꯤꯊꯛꯅꯅꯕ ꯄꯥꯟꯗꯝꯗ ꯀꯨꯝꯕꯤꯗ ꯄꯥꯏꯞ ꯇꯤꯡꯕꯒꯤ ꯊꯕꯛ ꯍꯧꯈ꯭ꯔꯦ꯫ ꯏꯟꯗꯤꯌꯥ ꯂꯩꯉꯥꯛꯅ ꯆꯠꯂꯤꯕ ꯆꯍꯤ ꯑꯁꯤꯗ ꯅꯠꯇ꯭ꯔꯒꯅ ꯃꯊꯪ ꯆꯍꯤ 2023ꯒꯤ ꯑꯉꯟꯕ ꯁꯔꯨꯛꯇꯒꯤ ꯍꯧꯗꯨꯅ ꯂꯩꯕꯥꯛ ꯑꯁꯤꯒꯤ ꯌꯨꯝꯊꯣꯡ ꯈꯨꯗꯤꯡꯗ ꯑꯐꯕ ꯊꯛꯅꯅꯕ ꯏꯁꯤꯡ ꯄꯤꯊꯛꯄ ꯉꯝꯅꯅꯕ ꯄꯥꯟꯗꯝ ꯊꯝꯗꯨꯅ ꯄꯥꯏꯈꯠꯂꯤꯕ ꯖꯜ ꯖꯤꯕꯟ ꯃꯤꯁꯟ ꯊꯧꯔꯥꯡꯒꯤ ꯃꯈꯥꯗ ꯀꯨꯝꯕꯤ ꯀꯦꯟꯗ꯭ꯔꯒꯤ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯇꯣꯉꯥꯟꯕ ꯃꯐꯝꯁꯤꯡꯗ ꯏꯁꯤꯡ ꯌꯧꯍꯟꯅꯕ ꯄꯥꯏꯞ ꯇꯤꯡꯕꯒꯤ ꯊꯕꯛ ꯉꯁꯤꯗꯒꯤ ꯍꯧꯈꯤꯕꯒ ꯀꯨꯝꯕꯤ ACꯒꯤ MLA ꯁꯅꯥꯁꯝ ꯄ꯭ꯔꯦꯝꯆꯟꯗ꯭ꯔꯅ ꯀꯣꯏꯅ ꯆꯠꯇꯨꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯗ ꯀꯨꯝꯕꯤ ACꯒꯤ ꯍꯥꯟꯅꯒꯤ MLA ꯁꯅꯥꯁꯝ ꯕꯤꯔꯥ, BJP Bishnupur ꯃꯟꯗꯜꯒꯤ ꯚꯥꯏꯁ ꯄ꯭ꯔꯦꯁꯤꯗꯦꯟꯠ ꯈꯥꯉꯦꯝꯕꯝ ꯂꯛꯁꯃꯟ, BJP ꯀꯨꯝꯕꯤ ꯃꯟꯗꯜꯒꯤ ꯄ꯭ꯔꯦꯁꯤꯗꯦꯟꯠ ꯁꯦꯔꯥꯝ ꯑꯉꯧꯁꯅꯥ, PHED ꯀꯨꯝꯕꯤ ꯁꯔꯀꯜꯒꯤ SO talent ꯇꯣꯅꯨꯉꯥꯝ ꯀꯣꯝ ꯑꯃꯗꯤ ꯑꯣꯐꯤꯁꯤꯌꯦꯜꯁꯤꯡꯁꯨ ꯁꯔꯨꯛ ꯌꯥꯈꯤ꯫ ꯌꯦꯡꯁꯤꯟ ꯈꯣꯡꯆꯠ ꯑꯗꯨꯗ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯄꯥꯏꯞ ꯇꯤꯡꯒꯗꯕ ꯂꯩꯔꯛꯁꯤꯡ ꯑꯃꯗꯤ ꯁꯦꯇꯨ 4ꯗ ꯁꯦꯝꯒꯠꯂꯤꯕ ꯋꯥꯇꯔ ꯁꯄ꯭ꯂꯥꯏ ꯁ꯭ꯀꯤꯝꯗ ꯀꯣꯏꯅ ꯆꯠꯇꯨꯅ ꯁꯦꯝꯒꯠ ꯁꯥꯒꯠꯂꯤꯕ ꯊꯕꯛꯁꯤꯡ ꯌꯦꯡꯁꯤꯟꯈꯤ ꯑꯃꯗꯤ ꯈꯨꯟꯖꯥꯁꯤꯡꯒ ꯐꯝꯃꯤꯟꯅꯗꯨꯅ ꯍꯦꯟꯅ ꯌꯥꯡꯅ ꯊꯕꯛ ꯄꯥꯏꯈꯠꯅꯅꯕ ꯋꯥꯐꯝ ꯀꯌꯥꯁꯨ ꯈꯟꯅ ꯅꯩꯅꯈꯤ꯫ MLA ꯁꯅꯥꯁꯝ ꯄ꯭ꯔꯦꯝꯆꯟꯗ꯭ꯔꯅ ꯐꯣꯡꯗꯣꯛꯈꯤꯕꯗ, ꯂꯩꯕꯥꯛ ꯑꯁꯤꯗ ꯄꯥꯜꯂꯤꯕ BJPꯅ ꯂꯨꯆꯤꯡꯕ ꯂꯩꯉꯥꯛ ꯑꯁꯤꯅ ꯃꯤꯌꯥꯝꯒꯤ ꯌꯥꯏꯐꯅꯅꯕ ꯄꯥꯏꯈꯠꯂꯤꯕ ꯁ꯭ꯀꯤꯝꯁꯤꯡꯒꯤ ꯀꯥꯟꯅꯕ ꯃꯤꯌꯥꯝꯗ ꯃꯄꯨꯡ ꯐꯥꯅ ꯐꯪꯍꯟꯅꯕ ꯍꯣꯠꯅꯔꯤ꯫ ꯀꯨꯝꯕꯤ ACꯒꯤ ꯃꯤꯌꯥꯝ ꯀꯥꯟꯅꯕ ꯂꯧꯅꯕ ꯍꯣꯠꯅꯒꯅꯤ꯫ ꯖꯜ ꯖꯤꯕꯟ ꯃꯤꯁꯟꯒꯤ ꯃꯈꯥꯗ ꯃꯤꯌꯥꯝꯗ ꯑꯐꯕ ꯏꯁꯤꯡ ꯄꯤꯊꯛꯅꯅꯕ ꯌꯨꯅꯤꯐꯣꯔ ꯍꯥꯏꯅ ꯍꯥꯏꯕ ꯀꯝꯄꯅꯤ ꯑꯃꯅ ꯉꯁꯤꯗꯒꯤ ꯍꯧꯅ ꯄꯥꯏꯞ ꯇꯤꯡꯕ ꯍꯧꯔꯦ꯫ ꯑꯊꯨꯕ ꯃꯇꯝꯗ ꯂꯣꯏꯁꯤꯟꯅꯅꯕꯁꯨ ꯍꯣꯠꯅꯒꯅꯤ꯫ ꯃꯁꯤꯗ AC ꯑꯁꯤꯒꯤ ꯃꯤꯌꯥꯝꯅ ꯌꯦꯠꯄꯒꯤ ꯃꯍꯨꯠꯇ ꯃꯇꯦꯡ ꯄꯥꯡꯁꯤꯟꯗꯨꯅ ꯑꯊꯨꯕ ꯃꯇꯝꯗ ꯂꯣꯏꯁꯤꯟꯍꯟꯅꯅꯕ ꯑꯃꯗꯤ ꯃꯤꯌꯥꯝꯗ ꯀꯥꯟꯅꯕ ꯄꯤꯕ ꯉꯝꯅꯅꯕ ꯍꯣꯠꯅꯃꯤꯟꯅꯔꯁꯤ ꯍꯥꯏꯈꯤ꯫ ꯁꯉꯥꯏ ꯐꯦꯁꯇꯤꯚꯦꯜ ꯑꯉꯛꯄ ꯑꯃ ꯑꯣꯏꯍꯟꯅꯅꯕ ꯍꯣꯠꯅꯔꯤ꯫ ꯏꯝꯐꯥꯜ ꯁꯤꯇꯤ ꯃꯥꯏꯀꯩ ꯁꯦꯝꯕꯒꯤ ꯊꯕꯛ ꯈꯨꯃꯥꯡ ꯆꯥꯎꯁꯤꯟꯅ ꯆꯪꯁꯤꯜꯂꯤ꯫ ꯁ꯭ꯇꯦꯠ ꯑꯁꯤꯒꯤ ꯇꯨꯔꯤꯁ ꯗꯦꯁꯇꯤꯅꯦꯁꯟꯁꯤꯡ ꯃꯥꯂꯦꯝꯗ ꯃꯁꯛ ꯇꯥꯛꯅꯅꯕꯒꯤꯗꯃꯛ ꯄꯥꯡꯊꯣꯛꯂꯤꯕ ꯃꯅꯤꯄꯨꯔ ꯁꯉꯥꯏ ꯐꯦꯁꯇꯤꯚꯦꯜ ꯆꯍꯤ 2 ꯂꯦꯞꯂꯨꯔꯕ ꯃꯇꯨꯡꯗ ꯆꯍꯤ ꯑꯁꯤꯗ ꯑꯉꯛꯄ ꯑꯃ ꯑꯣꯏꯍꯟꯅꯅꯕ ꯍꯣꯠꯅꯔꯤ꯫ ꯆꯍꯤ ꯈꯨꯗꯤꯡꯒꯤ ꯅꯕꯦꯝꯕꯔ 21ꯗꯒꯤ 30 ꯐꯥꯎꯕ ꯄꯥꯡꯊꯣꯛꯇꯨꯅ ꯂꯥꯛꯂꯤꯕ ꯐꯦꯁꯇꯤꯚꯦꯜ ꯑꯁꯤꯗ ꯁ꯭ꯇꯦꯠ ꯑꯁꯤꯗ ꯈꯦꯟꯅꯕ ꯂꯩꯇꯅ ꯑꯃꯠꯇꯅꯤ ꯍꯥꯏꯕꯗꯨ ꯎꯠꯅꯅꯕ ꯍꯣꯠꯅꯒꯗꯧꯔꯤ꯫ ꯃꯅꯤꯄꯨꯔ ꯁꯉꯥꯏ ꯐꯦꯁꯇꯤꯚꯦꯜ ꯑꯁꯤ ꯃꯃꯥꯡꯗ ꯏꯝꯐꯥꯜ ꯈꯛꯇꯗ ꯄꯥꯡꯊꯣꯛꯂꯝꯕ ꯑꯗꯨ ꯆꯍꯤ ꯑꯁꯤꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯅꯕꯒꯤꯗꯃꯛ ꯊꯧꯔꯥꯡ ꯇꯧꯔꯤ꯫ ꯃꯁꯤꯒꯤꯗꯃꯛ ꯏꯝꯐꯥꯜ ꯑꯃꯁꯨꯡ ꯐꯦꯁꯇꯤꯚꯦꯜ ꯑꯁꯤ ꯄꯥꯡꯊꯣꯛꯀꯗꯕ ꯃꯐꯝ ꯈꯨꯗꯤꯡꯃꯛꯀꯤ ꯑꯀꯣꯏꯕꯗ ꯍꯧꯖꯤꯛ ꯂꯨ ꯅꯥꯟꯅ ꯊꯝꯕ ꯑꯃꯁꯨꯡ ꯃꯥꯏꯀꯩ ꯁꯦꯝꯕꯒꯤ ꯊꯕꯛ ꯂꯦꯞꯇꯅ ꯆꯠꯊꯔꯤ꯫ ꯐꯦꯁꯇꯤꯚꯦꯜ ꯑꯁꯤ ꯆꯍꯤ ꯑꯁꯤꯗ ꯃꯐꯝ 13ꯗ ꯄꯥꯡꯊꯣꯛꯅꯅꯕ ꯊꯧꯔꯥꯡ ꯇꯧꯔꯤ꯫ ꯃꯅꯤꯄꯨꯔꯒꯤ ꯀꯜꯆꯔ, ꯑꯥꯔꯠ ꯑꯃꯁꯨꯡ ꯇ꯭ꯔꯦꯗꯤꯁꯟ ꯍꯦꯟꯅ ꯃꯄꯥꯡꯒꯜ ꯀꯟꯈꯠꯍꯟꯅꯕꯒꯤ ꯃꯊꯛꯇ ꯁ꯭ꯇꯦꯠ ꯑꯁꯤꯒꯤ ꯇꯨꯔꯤꯁ ꯗꯦꯁꯇꯤꯅꯦꯁꯟ ꯄ꯭ꯔꯃꯣꯠ ꯇꯧꯅꯅꯕꯒꯤ ꯄꯥꯟꯗꯝꯗ ꯄꯥꯡꯊꯣꯛꯀꯗꯧꯔꯤꯕ ꯐꯦꯁꯇꯤꯚꯦꯜ ꯑꯁꯤꯒꯤꯗꯃꯛ ꯂꯥꯛꯄ ꯃꯤꯌꯥꯝꯗ ꯑꯃꯁꯨꯡ ꯇꯨꯔꯤꯁꯁꯤꯡꯗ ꯑꯅꯧꯕ ꯃꯁꯛ ꯑꯃ ꯎꯠꯅꯅꯕꯒꯤꯗꯃꯛ ꯍꯧꯖꯤꯛ ꯏꯝꯐꯥꯜ ꯑꯃꯁꯨꯡ ꯃꯁꯤꯒꯤ ꯑꯀꯣꯏꯕꯒꯤ ꯂꯝꯕꯤ ꯊꯣꯡ ꯃꯆꯨ ꯁꯪꯕ ꯃꯦꯗꯤꯌꯟꯁꯤꯡꯗ ꯃꯩ ꯊꯥꯟꯕꯒꯤ ꯊꯕꯛ ꯀꯌꯥ ꯂꯦꯞꯇꯅ ꯆꯠꯊꯔꯤ꯫ ꯄꯨꯝꯅꯃꯛ ꯑꯁꯤꯒꯤ ꯃꯊꯛꯇ ꯐꯦꯁꯇꯤꯚꯦꯜ ꯑꯁꯤ ꯄꯥꯡꯊꯣꯛꯀꯗꯧꯔꯤꯕ ꯕꯤꯁꯅꯨꯄꯨꯔ ꯗꯤꯁꯇ꯭ꯔꯤꯛꯀꯤ ꯃꯣꯏꯔꯥꯡ ꯈꯨꯅꯧ ꯑꯃꯁꯨꯡ ꯃꯁꯤꯒꯤ ꯑꯀꯣꯏꯕ ꯃꯐꯝꯁꯤꯡ, ꯍꯩꯉꯥꯡꯒꯤ ꯏꯕꯨꯙꯧ ꯃꯥꯔꯖꯤꯡ, ꯃꯥꯎ, ꯍꯞꯇꯥ ꯀꯥꯡꯖꯩꯕꯨꯡꯒꯤ ꯑꯀꯣꯏꯕ, MFDC, ꯃꯥꯈꯦꯜ, ꯀꯣꯏꯔꯦꯡꯒꯩ, ꯁꯤꯇꯤ ꯀꯟꯚꯦꯟꯁꯟ, ꯃꯄꯥꯜ ꯀꯥꯡꯖꯩꯕꯨꯡ, ꯈꯨꯃꯟ ꯂꯝꯄꯥꯛ, ꯆꯨꯔꯆꯥꯟꯄꯨꯔ ꯗꯤꯁꯇ꯭ꯔꯤꯛꯀꯤ ꯕꯤꯍꯥꯡ ꯑꯃꯁꯨꯡ ꯈꯨꯒꯥ, ꯅꯤꯜꯒꯨꯙꯤꯒꯤ ꯐꯨꯗ ꯄꯥꯔꯛ ꯑꯃꯁꯨꯡ ꯊꯥꯡꯒꯄꯥꯠꯇ ꯄꯥꯡꯊꯣꯛꯀꯗꯧꯔꯤꯕ ꯇꯣꯉꯥꯟ ꯇꯣꯉꯥꯟꯕ ꯏꯚꯦꯟꯠꯁꯤꯡꯒꯤꯗꯃꯛ ꯃꯐꯝꯁꯤꯡ ꯑꯁꯤꯒꯤ ꯑꯀꯣꯏꯕ ꯃꯁꯛ ꯐꯖꯍꯟꯕꯒꯤ ꯊꯕꯛ ꯂꯦꯞꯇꯅ ꯆꯠꯊꯔꯤ꯫ ꯒꯜꯐ ꯀꯣꯠ ꯒꯥꯝꯍꯨꯏ ꯂꯝꯕꯤ ꯁꯦꯝꯕ ꯂꯣꯏꯗꯅ ꯂꯨꯄꯥ ꯀ꯭ꯔꯣꯔ 8.29 ꯂꯧꯊꯣꯛꯈꯤꯕꯒꯤ ꯑꯦꯛꯁꯟ ꯂꯧꯈꯠꯄ ꯍꯧꯔꯦ꯫ ꯆꯨꯔꯆꯥꯟꯄꯨꯔ ꯗꯤꯁꯇ꯭ꯔꯤꯛꯀꯤ ꯒꯜꯀꯥꯞꯀꯣꯠ ꯒꯥꯝꯍꯨꯏ ꯐꯥꯎꯕꯒꯤ ꯀꯤꯂꯣꯃꯤꯇꯔ 26 ꯁꯥꯡꯕ ꯂꯝꯕꯤ ꯁꯦꯝꯕ ꯂꯣꯏꯗꯅ ꯂꯨꯄꯥ ꯀ꯭ꯔꯣꯔ 8.29 ꯂꯧꯊꯣꯛꯈꯤꯕꯅꯤ ꯍꯥꯏꯕ ꯀꯟꯇ꯭ꯔꯦꯛꯇꯔ ꯕ꯭ꯂꯦꯛꯂꯤꯁ ꯇꯧꯈ꯭ꯔꯦ꯫ ꯂꯣꯏꯅꯅ ꯑꯔꯥꯟꯕ ꯃꯑꯣꯡꯗ ꯁꯦꯜ ꯂꯧꯊꯣꯛꯈꯤꯕꯅꯤ ꯍꯥꯏꯕ ꯃꯤꯑꯣꯏ ꯑꯗꯨꯒꯤ ꯃꯊꯛꯇ FIR ꯑꯃ ꯂꯧꯈꯠꯂꯒꯅꯤ ꯍꯥꯏꯅ ꯆꯤꯐ ꯏꯟꯖꯤꯅꯤꯌꯔ EO ꯄꯥꯟꯗꯦ ꯁꯤꯡ ꯊꯥꯏꯕꯩꯅ ꯐꯣꯡꯗꯣꯔꯛꯂꯤ꯫ ꯆꯠꯂꯤꯕ ꯊꯥ ꯑꯁꯤꯒꯤ 3ꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯦꯁꯤꯗꯦꯟꯠ ꯑꯃꯁꯨꯡ MLA K ꯃꯦꯘꯆꯟꯗ꯭ꯔꯅ ꯂꯨꯆꯤꯡꯕ ꯇꯤꯝ ꯑꯃꯅ ꯍꯥꯏꯔꯤꯕ ꯂꯝꯕꯤ ꯑꯗꯨ ꯌꯦꯡꯁꯤꯟꯕ ꯆꯠꯄꯗ ꯍꯥꯏꯔꯤꯕ ꯃꯐꯝ ꯑꯗꯨ ꯈꯪꯂꯛꯈꯤꯕꯅꯤ꯫ ꯀꯤꯂꯣꯃꯤꯇꯔ 26 ꯁꯥꯡꯕ ꯂꯝꯕꯤ ꯑꯗꯨ PMGSYꯒꯤ ꯃꯈꯥꯗ ꯁꯦꯝꯒꯗꯕꯅꯤ꯫ ꯑꯗꯨꯝ ꯑꯣꯏꯅꯃꯛ, ꯂꯝꯕꯤ ꯑꯗꯨ ꯁꯦꯝꯕ ꯂꯣꯏꯗꯅ ꯌꯥꯝꯂꯕ ꯁꯦꯟꯐꯝ ꯂꯧꯊꯣꯛꯈ꯭ꯔꯦ ꯍꯥꯏꯅ ꯄꯥꯎꯆꯦꯁꯤꯡꯗ ꯐꯣꯡꯗꯣꯔꯛꯈꯤꯕ ꯃꯇꯨꯡ ꯃꯔꯤ ꯂꯩꯅꯕ ꯑꯣꯊꯣꯔꯤꯇꯤꯅ ꯌꯦꯡꯁꯤꯟꯕ ꯍꯧꯔꯛꯈꯤꯕꯅꯤ꯫ ꯔꯨꯔꯦꯜ ꯗꯤꯕꯂꯞꯃꯦꯟꯠ ꯑꯦꯟ ꯄꯟꯆꯥꯌꯇꯤ ꯔꯥꯖꯀꯤ ꯖꯣꯏꯟꯠ ꯁꯦꯀ꯭ꯔꯦꯇꯔꯤꯗ ꯃꯔꯤ ꯂꯩꯅꯕ ꯆꯦ ꯆꯥꯡꯁꯤꯡ ꯊꯥꯗꯨꯅ ꯋꯥꯐꯝ ꯑꯗꯨ ꯈꯪꯍꯜꯂꯕ ꯃꯇꯨꯡ, ꯁ꯭ꯄꯦꯁꯤꯑꯦꯜ ꯀꯟꯇ꯭ꯔꯦꯛꯇꯔ M ꯗꯃꯥ ꯕꯥꯏꯐꯩꯕꯨ ꯃꯈꯥ ꯇꯥꯕ ꯅꯣꯇꯤꯁ ꯑꯃꯠꯇ ꯊꯣꯛꯄ ꯇꯧꯗꯅ ꯕ꯭ꯂꯦꯛꯂꯤꯁ ꯇꯧꯔꯦ ꯍꯥꯏꯅ ꯂꯥꯎꯊꯣꯛꯈꯤꯕꯅꯤ꯫ ꯀꯤꯂꯣꯃꯤꯇꯔ 26 ꯁꯥꯡꯕ ꯂꯝꯕꯤ ꯑꯗꯨ ꯁꯦꯝꯕ ꯂꯣꯏꯈ꯭ꯔꯦ ꯍꯥꯏꯅ ꯃꯔꯤ ꯂꯩꯅꯕ ꯗꯤꯄꯥꯔꯠꯃꯦꯟꯠꯇ ꯈꯪꯍꯜꯂꯛꯈꯤꯕ ꯃꯇꯨꯡ ꯁꯦꯟꯐꯝꯁꯤꯡ ꯑꯗꯨ ꯀꯥꯏꯊꯣꯛꯈꯤꯕꯅꯤ꯫ ꯑꯗꯨꯝ ꯑꯣꯏꯅꯃꯛ, ꯂꯝꯕꯤ ꯑꯗꯨ ꯁꯦꯝꯕ ꯂꯣꯏꯔꯝꯗꯕꯗꯒꯤ ꯃꯤꯑꯣꯏ ꯑꯗꯨꯒꯤ ꯃꯊꯛꯇ ꯑꯦꯛꯁꯟ ꯂꯧꯈꯠꯄ ꯍꯧꯔꯛꯈꯤꯕꯅꯤ꯫ ꯆꯤꯐ ꯏꯟꯖꯤꯅꯤꯌꯔ EOꯅ ꯊꯣꯛꯈꯤꯕ ꯑꯣꯔꯗꯔ ꯑꯗꯨꯒꯤ ꯃꯇꯨꯡ ꯏꯟꯅ ꯕ꯭ꯂꯦꯛꯂꯤꯁ ꯇꯧꯕꯒꯤ ꯅꯣꯇꯤꯁ ꯑꯗꯨ ꯐꯪꯕ ꯅꯨꯃꯤꯠ 7ꯅꯤꯒꯤ ꯃꯅꯨꯡꯗ ꯆꯞ ꯆꯥꯕ ꯄꯥꯎꯈꯨꯝ ꯄꯤꯔꯛꯀꯗꯕꯅꯤ ꯍꯥꯏꯅꯁꯨ ꯈꯪꯍꯟꯈꯤ ꯍꯥꯏꯔꯤ꯫ ꯀꯟꯇ꯭ꯔꯦꯛꯇꯔ ꯃꯁꯥꯃꯛꯇꯁꯨ ꯑꯏꯕ ꯆꯦꯔꯣꯜ ꯊꯥꯗꯨꯅ ꯈꯪꯍꯟꯈ꯭ꯔꯦ ꯍꯥꯏꯔꯤ꯫ ꯃꯄꯥꯅ ꯃꯆꯥ ꯊꯥꯡꯅ ꯌꯥꯟꯗꯨꯅ ꯍꯥꯠꯈ꯭ꯔꯦ꯫ ꯉꯔꯥꯡ ꯅꯨꯃꯤꯗꯥꯡ ꯄꯨꯡ 7ꯔꯣꯝ ꯇꯥꯕꯗ ꯀꯩꯕꯨꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯊꯥꯡꯒ ꯑꯣꯏꯅꯥꯝ ꯂꯩꯀꯥꯏꯗ ꯂꯩꯕ ꯅꯨꯄꯥ ꯑꯃꯅ ꯃꯍꯥꯛꯀꯤ ꯍꯦꯛ ꯄꯣꯛꯆꯕ ꯃꯆꯥꯅꯨꯄꯥ ꯃꯉꯛꯇ ꯊꯥꯡꯅ ꯌꯥꯟꯗꯨꯅ ꯍꯥꯠꯈ꯭ꯔꯦ꯫ ꯃꯆꯥ ꯊꯥꯡꯅ ꯌꯥꯟꯈꯤꯕ ꯅꯨꯄꯥ ꯑꯗꯨ ꯑꯣꯏꯅꯥꯝ ꯃꯅꯤ ꯃꯆꯥ ꯁꯤꯡ, ꯆꯍꯤ 67 ꯁꯨꯔꯕ ꯃꯤꯑꯣꯏ ꯑꯁꯤ ꯂꯩꯈꯤꯗ꯭ꯔꯕ ꯃꯆꯥ ꯑꯗꯨꯅ ꯑꯣꯏꯅꯥꯝ ꯀꯪꯂꯩꯇꯣꯟ ꯃꯤꯇꯩ ꯀꯧꯏ꯫ ꯃꯅꯤ ꯃꯆꯥꯅ ꯃꯍꯥꯛꯀꯤ ꯐꯃꯥꯡꯗ ꯃꯆꯥꯅꯨꯄꯥ ꯑꯗꯨ ꯃꯉꯛꯇ ꯊꯥꯡꯅ ꯌꯥꯟꯗꯨꯅ ꯍꯥꯠꯈꯤꯕꯅꯤ ꯍꯥꯏꯔꯤ꯫ ꯊꯧꯔꯝ ꯑꯁꯤꯒ ꯃꯔꯤ ꯂꯩꯅꯅ ꯀꯩꯕꯨꯜ ꯄꯨꯂꯤꯁ ꯁ꯭ꯇꯦꯁꯟꯅ ꯀꯦꯁ ꯑꯃ ꯂꯧꯈꯠꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯂꯣꯏꯅꯕꯤ ꯍꯥꯠꯄꯒꯤ ꯃꯔꯥꯜ ꯁꯤꯔꯤꯕ ꯃꯤꯑꯣꯏ ꯑꯃ ꯀꯣꯔꯠꯀꯤ ꯐ꯭ꯂꯣꯔꯗꯒꯤ ꯆꯣꯡꯊꯕꯗ ꯁꯤꯔꯦ꯫ ꯆꯍꯤ 19ꯂꯣꯝ ꯁꯨꯔꯕꯤ ꯒꯔꯜꯐ꯭ꯔꯦꯟ ꯑꯃ ꯍꯥꯠꯈꯤꯕꯒꯤ ꯃꯔꯥꯜꯗ ꯐꯔꯤꯗꯥꯕꯥꯗ ꯀꯣꯔꯠꯇ ꯄꯨꯊꯣꯔꯛꯈꯤꯕ ꯅꯨꯄꯥ ꯑꯃ ꯀꯣꯔꯠ ꯑꯗꯨꯒꯤ ꯇꯔꯨꯛꯁꯨꯕ ꯃꯊꯣꯜꯗꯒꯤ ꯃꯊꯟꯇ ꯆꯣꯡꯊꯔꯛꯄꯗ ꯂꯩꯈꯤꯗ꯭ꯔꯦ꯫ ꯃꯍꯥꯛ ꯄꯨꯂꯤꯁꯅ ꯀꯣꯔꯠ ꯑꯁꯤꯒꯤ ꯃꯦꯖꯤꯁꯇ꯭ꯔꯦꯠꯀꯤ ꯃꯃꯥꯡꯗ ꯄꯨꯁꯤꯟꯅꯅꯕ ꯍꯣꯠꯅꯈꯤꯕꯅꯤ꯫ ꯃꯍꯦꯟꯗ꯭ꯔ ꯀꯧꯕ ꯃꯤꯑꯣꯏ ꯑꯗꯨ ꯗꯥꯕꯨꯋꯥ ꯂꯝꯗꯝꯗꯒꯤꯅꯤ ꯍꯥꯏꯔꯤ꯫ ꯃꯍꯥꯛ ꯃꯆꯥ ꯑꯅꯤ ꯂꯩꯔꯕ ꯃꯇꯨꯡꯗ ꯃꯍꯥꯛꯀꯤ ꯅꯨꯄꯤꯒ ꯈꯥꯏꯅꯈꯤꯕꯅꯤ꯫ ꯑꯇꯣꯞꯄ ꯅꯨꯄꯥꯒ ꯃꯣꯕꯥꯏꯜ ꯐꯣꯟꯗ ꯂꯣꯟꯅ ꯈꯪꯅꯗꯨꯅ ꯋꯥꯔꯤ ꯋꯥꯇꯥꯏ ꯁꯥꯟꯅꯩ ꯍꯥꯏꯕꯒꯤ ꯆꯤꯡꯅꯕ ꯂꯩꯕꯗꯒꯤ ꯃꯍꯦꯟꯗ꯭ꯔꯅ ꯅꯨꯄꯤ ꯑꯗꯨꯕꯨ ꯍꯥꯠꯈꯤꯕꯅꯤ ꯍꯥꯏꯅ ꯄꯨꯂꯤꯁꯅ ꯐꯣꯡꯗꯣꯛꯈꯤ꯫ ꯃꯍꯥꯛꯅ ꯅꯨꯄꯤ ꯑꯗꯨꯕꯨ ꯇꯝꯊꯤꯅ ꯐꯨꯊꯔꯕ ꯃꯇꯨꯡꯗ ꯍꯧꯈꯤꯕ ꯌꯨꯝꯁꯀꯩꯁ ꯅꯨꯃꯤꯠꯀꯤ ꯑꯍꯤꯡꯗ ꯂꯝꯕꯤꯒꯤ ꯅꯥꯀꯟꯗ ꯍꯨꯟꯗꯣꯛꯂꯝꯕꯅꯤ ꯍꯥꯏꯔꯤ꯫ ꯅꯨꯄꯤ ꯑꯗꯨ ꯈꯨꯗꯛꯇ ꯃꯤꯌꯥꯝꯅ ꯍꯣꯁꯄꯤꯇꯥꯜꯗ ꯄꯨꯈꯠꯂꯕꯁꯨ ꯃꯐꯝ ꯑꯗꯨ ꯌꯧꯕꯗ ꯁꯤꯈꯤꯕꯅꯤ꯫ ꯔꯣꯍꯤꯅꯤ ꯀꯧꯕꯤ ꯅꯨꯄꯤ ꯑꯗꯨꯅ ꯁꯤꯗ꯭ꯔꯤꯉꯩ ꯃꯃꯥꯡꯗ ꯊꯧꯗꯣꯛꯁꯤꯡ ꯑꯗꯨꯒꯤ ꯋꯥꯔꯤ ꯄꯨꯝꯅꯃꯛ ꯃꯍꯥꯛꯀꯤ ꯄꯣꯛꯃꯤꯟꯅꯕ ꯃꯕꯨꯡꯗ ꯇꯝꯂꯝꯃꯤ꯫ ꯃꯔꯥꯜ ꯂꯩꯔꯦ ꯍꯥꯏꯔꯤꯕ ꯃꯤꯑꯣꯏ ꯑꯗꯨꯅ ꯅꯨꯄꯤ ꯑꯗꯨ ꯍꯥꯠꯈꯤꯕꯅꯤ ꯍꯥꯏꯅ ꯃꯁꯥꯃꯛꯅ ꯄꯨꯂꯤꯁꯇ ꯐꯣꯡꯗꯣꯛꯂꯝꯕꯁꯨ ꯂꯩ ꯍꯥꯏꯔꯦ꯫ ꯂꯩꯈꯤꯗ꯭ꯔꯕ ꯃꯤꯑꯣꯏ ꯑꯗꯨꯒꯤ ꯃꯆꯦꯠ ꯇꯥꯅ ꯀꯥꯏꯔꯕ ꯃꯣꯕꯥꯏꯜ ꯐꯣꯟ ꯑꯃꯁꯨ ꯑꯦꯀ꯭ꯌꯨꯁ ꯑꯗꯨꯗꯒꯤ ꯐꯪꯕ ꯉꯝꯈꯤ ꯍꯥꯏꯅ ꯃꯨꯖꯦꯁꯟ ꯄꯨꯂꯤꯁ ꯁ꯭ꯇꯦꯁꯟꯒꯤ SHO ꯑꯣꯏꯔꯤꯕ ꯏꯟꯁꯄꯦꯛꯇꯔ ꯀꯥꯕꯨꯜ ꯁꯤꯡꯅ ꯐꯣꯡꯗꯣꯛꯈꯤ꯫ ꯉꯁꯤ ꯃꯍꯦꯟꯗ꯭ꯔꯕꯨ ꯐꯔꯤꯗꯥ ꯀꯣꯔꯠ ꯀꯝꯄ꯭ꯂꯦꯛꯁ ꯃꯅꯨꯡꯗ ꯄꯨꯁꯤꯜꯂꯛꯄꯗ ꯃꯍꯥꯛ ꯀꯣꯔꯠ ꯑꯗꯨꯒꯤ ꯇꯔꯨꯛꯁꯨꯕ ꯐ꯭ꯂꯣꯔꯗꯒꯤ ꯈꯪꯍꯧꯗꯅ ꯆꯣꯡꯊꯈꯤꯕꯅꯤ꯫ ꯄꯨꯂꯤꯁꯅ ꯃꯍꯥꯛꯄꯨ ꯈꯨꯗꯛꯇ ꯍꯣꯁꯄꯤꯇꯥꯜꯗ ꯄꯨꯈꯠꯇꯨꯅ ꯂꯥꯏꯀꯟꯅꯕ ꯍꯧꯔꯛꯄꯗ ꯃꯍꯥꯛ ꯁꯤꯈꯤꯕꯅꯤ ꯍꯥꯏꯔꯤ꯫ ꯁꯥꯟꯅꯕꯒꯤ ꯄꯥꯎꯗ, ꯐꯤꯐꯥ ꯋꯥꯔꯜ ꯀꯞ, USꯅ ꯀꯇꯥꯔꯗ ꯊꯨꯡꯕ ꯑꯍꯥꯟꯕ ꯇꯤꯝ ꯑꯣꯏꯈ꯭ꯔꯦ꯫ US ꯄ꯭ꯂꯦꯌꯔꯁꯤꯡꯅ ꯇꯣꯔꯅꯥꯃꯦꯟꯠ ꯍꯧꯒꯗꯕ ꯅꯨꯃꯤꯠ 10ꯅꯤ ꯋꯥꯠꯂꯤꯉꯩ ꯃꯥꯡ ꯑꯣꯏꯅꯅ ꯁꯒꯣꯜꯁꯦꯟ ꯅꯨꯃꯤꯠꯇ ꯀꯇꯥꯔꯗ ꯊꯨꯡꯈꯤꯕ ꯑꯍꯥꯟꯕ ꯋꯥꯔꯜ ꯀꯞꯀꯤ ꯇꯤꯝ ꯑꯣꯏꯈ꯭ꯔꯦ꯫ ꯌꯨꯅꯥꯏꯇꯦꯗ ꯁ꯭ꯇꯦꯠꯁꯅ ꯆꯍꯤ 8ꯒꯤ ꯃꯅꯨꯡꯗ ꯑꯣꯏꯅ ꯐꯥꯏꯅꯦꯜꯗ ꯁꯥꯟꯅꯔꯒꯅꯤ ꯑꯃꯗꯤ ꯔꯥꯖꯅꯤꯇꯤꯒꯤ ꯑꯣꯏꯕ ꯆꯌꯦꯠꯅꯕꯁꯤꯡ ꯂꯩꯔꯤꯕ ꯑꯣꯟꯈꯠꯅꯕ ꯃꯔꯛꯇ ꯅꯕꯦꯝꯕꯔ 29ꯗ ꯃꯈꯣꯏꯅ ꯏꯔꯥꯟꯒ ꯂꯝꯕꯥ ꯇꯧꯗꯨꯅ ꯁꯥꯟꯅꯒꯅꯤ꯫ ꯃꯁꯛ ꯈꯪꯗꯕ ꯃꯁꯤꯡ ꯌꯥꯝꯂꯕ ꯄ꯭ꯂꯦꯌꯔꯁꯤꯡꯅ ꯅ꯭ꯌꯨ ꯌꯣꯔꯛꯇꯒꯤ ꯀꯇꯥꯔ ꯑꯦꯌꯔꯋꯦꯁ ꯖꯦꯠꯇ ꯑꯍꯥꯟꯕ ꯐ꯭ꯂꯥꯏꯠꯇ ꯇꯣꯡꯗꯨꯅ ꯀꯇꯥꯔꯗ ꯊꯨꯡꯈꯤ꯫ ꯑꯦꯌꯥꯔꯄꯣꯔꯠ ꯑꯁꯤ ꯑꯍꯥꯟꯕ ꯑꯣꯏꯅ ꯁꯒꯣꯜꯁꯦꯟ ꯅꯨꯃꯤꯠꯇ ꯍꯥꯡꯗꯣꯛꯈꯤꯕ ꯍꯃꯥꯗ ꯏꯟꯇꯔꯅꯦꯁꯅꯦꯜ ꯑꯦꯌꯥꯔꯄꯣꯔꯠꯅꯤ꯫ ꯀꯦꯞꯇꯦꯟ ꯈ꯭ꯔꯤꯁꯇꯤꯌꯥꯟ ꯄꯨꯂꯤꯁꯤꯛ ꯌꯥꯎꯅ ꯃꯦꯝꯕꯔ 26ꯅ ꯁꯥꯕ ꯀꯇꯥꯔꯒꯤ ꯑꯦꯌꯥꯔꯄꯣꯔꯠꯇ ꯊꯨꯡꯂꯒꯦ꯫ US ꯇꯤꯝꯅ ꯒ꯭ꯔꯨꯞ Bꯗ ꯇꯥꯗꯨꯅ ꯅꯕꯦꯝꯕꯔ 21ꯗ ꯋꯦꯜꯁꯀꯤ ꯃꯥꯌꯣꯛꯇ ꯁꯥꯟꯅꯒꯅꯤ꯫ ꯃꯇꯨꯡ ꯇꯥꯔꯛꯄꯗ ꯅꯕꯦꯝꯕꯔ 25ꯗ ꯏꯪꯂꯦꯟꯒ ꯂꯝꯕꯥ ꯇꯧꯅꯒꯅꯤ ꯑꯃꯗꯤ ꯃꯗꯨꯒꯤ ꯃꯇꯨꯡ ꯏꯔꯥꯟꯒ ꯃꯥꯌꯣꯛꯅꯒꯗꯕꯅꯤ꯫ ꯏꯔꯥꯟ ꯑꯃꯗꯤ USA ꯑꯅꯤꯒꯤ ꯃꯦꯆ ꯑꯁꯤ ꯇꯤꯀꯦꯠ ꯃꯁꯤꯡ ꯈ꯭ꯋꯥꯏꯗꯒꯤ ꯃꯁꯤꯡ ꯌꯥꯝꯅ ꯌꯣꯟꯕ ꯃꯦꯆ ꯑꯣꯏꯔꯤ, ꯃꯔꯝꯗꯤ ꯂꯩꯕꯥꯛ ꯑꯅꯤꯒꯤ ꯃꯔꯛꯇ ꯔꯥꯖꯅꯤꯇꯤꯒꯤ ꯑꯣꯏꯕ ꯂꯥꯟꯊꯦꯡ ꯆꯠꯊꯔꯤꯕꯅꯤ꯫ ꯑꯃꯦꯔꯤꯀꯟ ꯇꯤꯝꯕꯨ ꯒ꯭ꯔꯦꯒ ꯕꯦꯔꯍꯥꯜꯇꯔꯅ ꯀꯣꯆ ꯑꯣꯏꯔꯤ꯫ ꯃꯈꯣꯏꯅ ꯗꯣꯍꯥꯒꯤ ꯅꯣꯡꯄꯣꯛ ꯊꯪꯕꯗ ꯂꯩꯕ ꯑꯥꯔꯇꯤꯐꯤꯁꯤꯌꯦꯜ ꯑꯥꯏꯂꯦꯟꯗ ꯂꯩꯕ ꯄꯤꯌꯥꯜꯒꯤ ꯃꯥꯔꯁꯥ ꯃꯥꯂꯥꯁ ꯀꯦꯝꯄꯦꯟꯁꯀꯤꯗ ꯂꯩꯔꯤ꯫ ꯃꯈꯣꯏꯅ ꯀꯤꯂꯣꯃꯤꯇꯔ 15 ꯆꯠꯂꯒ ꯂꯩꯕ ꯑꯜ ꯒꯔꯥꯐꯥ ꯀ꯭ꯂꯕ ꯒ꯭ꯔꯥꯎꯟꯗ ꯇ꯭ꯔꯦꯟ ꯇꯧꯒꯅꯤ꯫ ꯌꯨꯅꯥꯏꯇꯦꯗ ꯁ꯭ꯇꯦꯠꯁꯅ ꯋꯥꯔꯜ ꯀꯞ 11ꯗ ꯁꯥꯟꯅꯈ꯭ꯔꯦ꯫ ꯃꯈꯣꯏꯅ ꯀꯨꯝꯖꯥ 1930ꯗ ꯄꯥꯡꯊꯣꯛꯈꯤꯕ ꯑꯍꯥꯟꯕ ꯇꯣꯔꯅꯥꯃꯦꯟꯠꯇ ꯑꯍꯨꯝꯁꯨꯕ ꯄꯣꯖꯤꯁꯟ ꯇꯥꯈꯤ꯫ ꯀꯨꯝꯖꯥ 1950ꯗ ꯄꯥꯡꯊꯣꯛꯈꯤꯕ ꯋꯥꯔꯜ ꯀꯞꯇ USꯅ ꯏꯪꯂꯟꯕꯨ 1-0ꯗ ꯃꯥꯏꯊꯤꯕ ꯄꯤꯗꯨꯅ ꯁꯤꯡꯊꯥꯅꯤꯡꯉꯥꯏ ꯑꯣꯏꯔꯕ ꯄꯔꯐꯣꯔꯃꯦꯟꯁ ꯑꯣꯏꯈꯤ ꯑꯃꯗꯤ ꯀꯨꯝꯖꯥ 2002ꯗ ꯀ꯭ꯋꯥꯔꯇꯔ ꯐꯥꯏꯅꯦꯜ ꯐꯥꯎꯕ ꯆꯪꯈꯤ꯫ ꯃꯈꯣꯏꯅ ꯀꯨꯝꯖꯥ 1990ꯗꯒꯤ 2014 ꯐꯥꯎꯕꯒꯤ ꯐꯥꯏꯅꯦꯜꯁꯤꯡ ꯆꯪꯕ ꯉꯝꯈꯤ꯫ ꯑꯗꯨꯕꯨ ꯀꯨꯝꯖꯥ 2018ꯗ ꯔꯨꯁꯤꯌꯥꯅ ꯌꯨꯝꯕꯨ ꯑꯣꯏꯗꯨꯅ ꯄꯥꯡꯊꯣꯛꯈꯤꯕ ꯋꯥꯔꯜ ꯀꯞ ꯑꯗꯨꯗꯗꯤ ꯀ꯭ꯋꯥꯂꯤꯐꯥꯏ ꯑꯣꯏꯕ ꯉꯝꯗꯅ ꯂꯩꯍꯧꯈꯤ꯫ US ꯇꯤꯝꯅ ꯍꯟꯗꯛꯀꯤ ꯋꯥꯔꯜ ꯀꯞ ꯑꯁꯤꯗ ꯁꯦꯃꯤ ꯐꯥꯏꯅꯦꯜ ꯐꯥꯎꯕ ꯆꯪꯕ ꯉꯝꯅꯅꯕꯒꯤ ꯄꯥꯟꯗꯝ ꯊꯝꯂꯤ꯫ ꯑꯇꯣꯞꯄ ꯏꯗꯤꯇꯣꯔꯤꯌꯦꯜꯒꯤ ꯀꯂꯝ ꯑꯃꯗ, ꯃꯤꯌꯥꯝꯅ ꯇ꯭ꯔꯥꯐꯤꯛ ꯅꯤꯌꯝ ꯉꯥꯛꯅ ꯆꯠꯇꯕꯅ ꯄꯨꯝꯅꯃꯛ ꯋꯥꯃꯤꯟꯅꯔꯦ꯫ ꯍꯧꯖꯤꯛ ꯁ꯭ꯇꯦꯠ ꯑꯁꯤꯒꯤ ꯀꯦꯄꯤꯇꯦꯜ ꯏꯝꯐꯥꯜ ꯁꯤꯇꯤ ꯑꯃꯗꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯀꯥ ꯑꯅꯤ ꯄꯥꯟꯕꯗꯒꯤ ꯆꯀꯥ ꯃꯔꯤ ꯄꯥꯟꯕ ꯒꯥꯔꯤꯁꯤꯡꯒꯤ ꯃꯁꯤꯡ ꯅꯣꯡꯃ ꯅꯣꯡꯃꯒꯤ ꯂꯦꯞꯇꯅ ꯍꯦꯟꯒꯠꯂꯛꯄꯅ ꯃꯔꯨꯑꯣꯏꯕ ꯇ꯭ꯔꯥꯐꯤꯛ ꯄꯣꯏꯟꯠꯁꯤꯡꯗ ꯃꯊꯧ ꯇꯧꯔꯤꯕ ꯇ꯭ꯔꯥꯐꯤꯛ ꯄꯨꯂꯤꯁꯁꯤꯡꯒꯤ ꯁ꯭ꯇꯔꯦꯡ ꯍꯦꯟꯒꯠꯍꯟꯕ ꯌꯥꯝꯅ ꯗꯔꯀꯥꯔ ꯑꯣꯏꯔꯤ꯫ ꯒꯥꯔꯤ ꯊꯧꯔꯤꯕ ꯃꯤꯌꯥꯝꯅ ꯇ꯭ꯔꯥꯐꯤꯛ ꯄꯣꯏꯟꯠꯁꯤꯡꯗ ꯂꯩꯔꯤꯕ ꯖꯦꯕ꯭ꯔꯥ ꯀ꯭ꯔꯣꯁꯤꯡ ꯂꯩꯔꯤ ꯍꯥꯏꯕ ꯀꯥꯎꯊꯣꯛꯇꯨꯅ ꯒꯥꯔꯤ ꯊꯧꯖꯤꯟꯅꯔꯛꯄꯗꯒꯤ ꯇ꯭ꯔꯥꯐꯤꯛ ꯄꯨꯂꯤꯁꯅ ꯃꯊꯧ ꯇꯧꯕꯗ ꯑꯋꯥꯕ ꯀꯌꯥ ꯃꯥꯌꯣꯛꯅꯕꯇ ꯅꯠꯇꯅ ꯈꯣꯏꯗꯧ ꯊꯤꯠꯄꯒꯤ ꯐꯤꯕꯝ ꯎꯔꯤ꯫ ꯁ꯭ꯇꯦꯠ ꯑꯁꯤꯒꯤ ꯀꯦꯄꯤꯇꯦꯜ ꯑꯣꯏꯔꯤꯕ ꯏꯝꯐꯥꯜ ꯁꯤꯇꯤ ꯑꯁꯤꯒꯤ ꯑꯀꯣꯏꯕꯗ ꯂꯩꯔꯤꯕ ꯇꯤꯗꯤꯝ ꯂꯝꯕꯤꯒꯤ ꯀꯩꯁꯥꯝꯄꯥꯠ ꯇ꯭ꯔꯥꯐꯤꯛ ꯄꯣꯏꯟꯠ, ꯀ꯭ꯋꯥꯀꯩꯊꯦꯜ, ꯇꯨꯔꯤꯍꯤꯜ ꯑꯦꯌꯥꯔꯄꯣꯔꯠ, ꯇꯦꯔꯥ ꯕꯖꯥꯔ, ꯅꯥꯎꯔꯦꯝꯊꯣꯡ, ꯋꯥꯍꯦꯡꯕꯝ ꯂꯩꯀꯥꯏ, ꯈꯣꯌꯥꯊꯣꯡ ꯅꯣꯔꯠ AOC, ꯈꯨꯔꯥꯏ ꯂꯝꯂꯣꯡ ꯕꯖꯥꯔ, ꯁꯤꯡꯖꯃꯩ, ꯀꯥꯟꯆꯤꯄꯨꯔ, ꯃꯣꯏꯔꯥꯡꯈꯣꯝ, ꯀꯣꯅꯨꯡ ꯃꯃꯥꯡ ꯍꯥꯏꯔꯤꯕ ꯇ꯭ꯔꯥꯐꯤꯛ ꯄꯣꯏꯟꯠꯁꯤꯡ ꯑꯁꯤ ꯃꯤꯌꯥꯝꯒꯤ ꯆꯠꯊꯣꯛ ꯆꯠꯁꯤꯟꯗ ꯌꯥꯝꯅ ꯃꯔꯨꯑꯣꯏꯕ ꯃꯐꯝꯁꯤꯡꯅꯤ꯫ ꯍꯥꯏꯔꯤꯕ ꯇ꯭ꯔꯥꯐꯤꯛ ꯄꯣꯏꯟꯠꯁꯤꯡ ꯑꯁꯤꯗ ꯃꯊꯧ ꯇꯧꯔꯤꯕ ꯇ꯭ꯔꯥꯐꯤꯛ ꯄꯨꯂꯤꯁꯀꯤ ꯄꯥꯔꯁꯣꯅꯦꯜꯁꯤꯡ ꯃꯁꯤꯡ ꯍꯦꯟꯒꯠꯍꯟꯗꯨꯅ ꯃꯤꯌꯥꯝꯒꯤ ꯆꯠꯊꯣꯛ ꯆꯠꯁꯤꯟꯗ ꯑꯄꯟꯕ ꯊꯣꯛꯇꯅꯕ ꯑꯈꯟꯅꯕ ꯊꯧꯔꯥꯡ ꯑꯃ ꯂꯧꯈꯠꯄ ꯗꯔꯀꯥꯔ ꯑꯣꯏꯔꯦ꯫ ꯇ꯭ꯔꯥꯐꯤꯛ ꯄꯣꯏꯟꯠꯁꯤꯡꯗ ꯂꯩꯔꯤꯕ ꯖꯦꯕ꯭ꯔꯥ ꯀ꯭ꯔꯣꯁꯤꯡꯗ ꯒꯥꯔꯤ ꯊꯧꯔꯤꯕꯁꯤꯡꯅ ꯂꯦꯞꯇꯨꯅ ꯇ꯭ꯔꯥꯐꯤꯛꯀꯤ ꯅꯤꯌꯝ ꯉꯥꯛꯅ ꯆꯠꯄꯒꯤ ꯃꯍꯨꯠꯇ ꯉꯥꯏꯉꯝꯗꯅ ꯒꯥꯔꯤ ꯄꯪꯊꯧꯗ ꯊꯧꯖꯤꯟꯅꯕꯒꯤ ꯆꯠꯅꯕꯤ ꯑꯃ ꯃꯤꯌꯥꯝꯗ ꯂꯩꯕꯅ ꯇ꯭ꯔꯥꯐꯤꯛ ꯄꯨꯂꯤꯁꯅ ꯃꯊꯧ ꯇꯧꯕꯗ ꯑꯋꯥꯕ ꯀꯌꯥ ꯃꯥꯌꯣꯛꯅꯔꯤꯕ ꯑꯁꯤ ꯀꯣꯛꯍꯟꯅꯅꯕ ꯅꯤꯌꯝ ꯀꯥꯏꯅ ꯇ꯭ꯔꯥꯐꯤꯛ ꯄꯨꯂꯤꯁꯀꯤ ꯔꯨꯜ ꯊꯨꯒꯥꯏꯔꯒ ꯒꯥꯔꯤ ꯊꯧꯔꯤꯕꯁꯤꯡ ꯐꯥꯔꯒ ꯃꯤꯌꯥꯝ ꯃꯥꯡꯗ ꯃꯤꯅꯤꯠ 5-10ꯗꯪ ꯂꯝꯕꯤꯒꯤ ꯅꯥꯀꯜꯗ ꯗꯟꯗꯤ ꯄꯤꯔꯕꯗꯤ ꯒꯥꯔꯤ ꯊꯧꯔꯤꯕꯁꯤꯡꯅ ꯇ꯭ꯔꯥꯐꯤꯛꯀꯤ ꯅꯤꯌꯝ ꯉꯥꯛꯅ ꯆꯠꯄꯗ ꯑꯆꯧꯕ ꯃꯇꯦꯡ ꯑꯣꯏꯒꯅꯤ꯫ ꯃꯁꯤ ꯅꯠꯇ꯭ꯔꯕꯗꯤ ꯇ꯭ꯔꯥꯐꯤꯛꯀꯤ ꯅꯤꯌꯝ ꯊꯨꯒꯥꯏꯕꯁꯤꯡ ꯐꯥꯔꯒ ꯇ꯭ꯔꯥꯐꯤꯛ ꯔꯨꯜꯒꯤ ꯃꯇꯨꯡ ꯏꯟꯅ TR ꯀꯛꯄꯔꯥ ꯅꯠꯇ꯭ꯔꯒꯅ ꯑꯇꯣꯞꯄ ꯗꯟꯗꯤ ꯑꯃ ꯄꯤꯔꯕꯗꯤ ꯒꯥꯔꯤ ꯊꯧꯔꯤꯕꯁꯤꯡꯅ ꯇ꯭ꯔꯥꯐꯤꯛꯀꯤ ꯅꯤꯌꯝ ꯊꯨꯒꯥꯏꯕꯒꯤ ꯆꯥꯡ ꯑꯁꯤ ꯍꯟꯊꯍꯟꯕꯗ ꯑꯆꯧꯕ ꯃꯇꯦꯡ ꯑꯣꯏꯒꯅꯤ꯫ ꯍꯧꯖꯤꯛ ꯁ꯭ꯇꯦꯠ ꯑꯁꯤꯗ ꯏꯟꯖꯤꯟ ꯄꯥꯟꯕ ꯒꯥꯔꯤꯒꯤ ꯃꯁꯤꯡ ꯑꯁꯤ ꯅꯣꯡꯃ ꯅꯣꯡꯃꯒꯤ ꯂꯦꯞꯄ ꯂꯩꯇꯅ ꯍꯦꯟꯒꯠꯂꯛꯂꯤ꯫ ꯇꯣꯉꯥꯟ ꯇꯣꯉꯥꯟꯕ ꯒꯥꯔꯤꯒꯤ ꯀꯝꯄꯅꯤꯁꯤꯡꯅ ꯄꯨꯊꯣꯛꯄ ꯑꯅꯧꯕ ꯒꯥꯔꯤꯒꯤ ꯆꯥꯡꯁꯨ ꯂꯦꯞꯇꯅ ꯍꯦꯟꯒꯠꯂꯛꯄꯅ ꯀꯝꯄꯅꯤꯅ ꯄꯨꯊꯣꯔꯛꯂꯤꯕ ꯑꯅꯧꯕ ꯒꯥꯔꯤꯁꯤꯡꯁꯨ ꯍꯦꯛ ꯄꯨꯊꯣꯛꯄꯒ ꯍꯤꯌꯥꯡ ꯇꯥꯟꯅꯕꯒꯨꯝ ꯃꯤꯌꯥꯝꯅ ꯂꯩꯗꯨꯅ ꯁꯤꯖꯤꯟꯅꯔꯤ꯫ ꯃꯁꯤꯁꯨ ꯉꯛꯇꯕ ꯉꯝꯗꯦ꯫ ꯑꯩꯈꯣꯏꯒꯤ ꯃꯤꯌꯥꯝ ꯑꯁꯤ ꯍꯧꯖꯤꯛ ꯑꯅꯧꯕ ꯌꯨꯝ ꯁꯥꯕ ꯑꯃꯁꯨꯡ ꯑꯅꯧꯕ ꯒꯥꯔꯤ ꯇꯣꯡꯅꯅꯕ ꯍꯣꯠꯅꯕꯗ ꯉꯥꯎꯗꯨꯅ ꯂꯩꯔꯦ꯫ ꯆꯍꯤ ꯁꯨꯕ ꯁꯨꯗꯕ, ꯒꯥꯔꯤ ꯊꯧꯕ ꯍꯩꯕ ꯍꯩꯇꯕ ꯈꯥꯏꯗꯅ ꯅꯣꯡꯉꯥꯟꯕꯗꯒꯤ ꯅꯨꯃꯤꯠ ꯇꯥꯕ ꯐꯥꯎꯕ ꯂꯝꯕꯤ ꯁꯣꯔꯣꯛꯇ ꯒꯥꯔꯤ ꯊꯧꯕ ꯃꯤꯒꯤ ꯃꯁꯤꯡꯁꯨ ꯌꯥꯝꯅ ꯍꯦꯟꯒꯠꯂꯛꯂꯦ꯫ ꯊꯧꯑꯣꯡ ꯑꯁꯤ ꯊꯤꯡꯅꯅꯕ ꯍꯣꯠꯅꯕꯗ ꯇ꯭ꯔꯥꯟꯁꯄꯣꯔꯠ ꯗꯤꯄꯥꯔꯠꯃꯦꯟꯠꯅ ꯒꯥꯔꯤ ꯊꯧꯕꯒꯤ ꯂꯥꯏꯁꯦꯟꯁ ꯄꯤꯕꯗ ꯌꯥꯝꯅ ꯆꯦꯛꯁꯤꯟꯕ ꯗꯔꯀꯥꯔ ꯑꯣꯏꯔꯦ꯫ ꯗꯤꯄꯥꯔꯠꯃꯦꯟꯠ ꯑꯁꯤꯒꯤ ꯆꯦꯗꯗꯤ ꯒꯥꯔꯤ ꯊꯧꯕ ꯍꯩꯇꯕ ꯑꯃꯗꯤ ꯆꯍꯤ ꯁꯨꯗ꯭ꯔꯤꯕ ꯃꯤꯑꯣꯏꯁꯤꯡꯗ ꯗ꯭ꯔꯥꯏꯚꯤꯡ ꯂꯥꯏꯁꯦꯟꯁ ꯄꯤꯕ ꯌꯥꯗꯦ ꯍꯥꯏꯔꯕꯁꯨ, ꯊꯕꯛ ꯑꯣꯏꯅ ꯄꯥꯡꯊꯣꯛꯇꯕꯒꯤ ꯃꯃꯤ ꯆꯥꯎꯅ ꯇꯥꯔꯤ꯫ ꯄꯨꯝꯅꯃꯛ ꯑꯁꯤ ꯃꯨꯟꯅ ꯈꯟꯊꯃꯤꯟꯅꯔꯒ ꯇ꯭ꯔꯥꯐꯤꯛ ꯄꯨꯂꯤꯁꯀꯤ ꯅꯤꯌꯝ ꯉꯥꯛꯅ ꯆꯠꯃꯤꯟꯅꯅꯕ ꯑꯃꯗꯤ ꯃꯣꯇꯣꯔ ꯚꯦꯍꯤꯀꯜ ꯗꯤꯄꯥꯔꯠꯃꯦꯟꯠꯅ ꯍꯤꯔꯝ ꯑꯁꯤꯗ ꯑꯈꯟꯅꯕ ꯊꯧꯔꯥꯡ ꯑꯃꯒꯤ ꯃꯈꯥꯗ ꯇꯨꯡ ꯀꯣꯏꯅ ꯆꯠꯅꯒꯗꯕ ꯊꯕꯛ ꯈꯔꯗꯤ ꯇꯧꯕ ꯗꯔꯀꯥꯔ ꯑꯣꯏꯔꯤ꯫ ꯃꯈꯥ ꯇꯥꯔꯛꯄ ꯑꯇꯣꯞꯄ ꯄꯥꯎꯗ, ꯁꯤꯈ꯭ꯔꯦ ꯍꯥꯏꯅ ꯂꯥꯎꯊꯣꯛꯈ꯭ꯔꯕ ꯃꯤꯑꯣꯏ ꯗꯤꯜꯂꯤ ꯄꯨꯂꯤꯁꯅ ꯅꯧꯅ ꯐꯥꯒꯠꯈ꯭ꯔꯦ꯫ ꯆꯍꯤ 24ꯒꯤ ꯃꯃꯥꯡꯗ ꯁꯤꯈ꯭ꯔꯦ ꯍꯥꯏꯅ ꯂꯥꯎꯊꯣꯛꯇꯨꯅ ꯑꯣꯐꯤꯁꯤꯌꯦꯜ ꯗꯣꯀꯨꯃꯦꯟꯠꯁꯤꯡꯗ ꯔꯦꯀꯣꯔꯗ ꯆꯟꯈ꯭ꯔꯕ ꯃꯤꯑꯣꯏ ꯑꯃ ꯍꯤꯡꯗꯨꯅ ꯂꯩꯔꯝꯕꯗꯒꯤ ꯗꯤꯜꯂꯤ ꯄꯨꯂꯤꯁꯅ ꯐꯥꯒꯠꯄ ꯉꯝꯈ꯭ꯔꯦ꯫ ꯍꯧꯈꯤꯕ ꯀꯨꯝꯖꯤꯡ 1991 ꯍꯨꯔꯥꯟꯕꯒꯤ ꯀꯦꯁꯀ ꯃꯔꯤ ꯂꯩꯅꯅ ꯂꯩꯉꯥꯛꯅ ꯋꯥꯔꯦꯞ ꯂꯥꯎꯊꯣꯛꯈ꯭ꯔꯕ ꯃꯤꯑꯣꯏ ꯑꯗꯨ ꯁꯤꯈ꯭ꯔꯦ ꯍꯥꯏꯕꯗꯒꯤ ꯑꯣꯐꯤꯁꯤꯌꯦꯜ ꯄꯦꯄꯔꯁꯤꯡꯗ ꯃꯍꯥꯛꯄꯨ ꯁꯤꯈ꯭ꯔꯦ ꯍꯥꯏꯅ ꯔꯦꯀꯣꯔꯗ ꯊꯝꯈꯤꯕꯗꯒꯤ ꯉꯁꯤꯗꯒꯤ ꯆꯍꯤ 24ꯒꯤ ꯃꯃꯥꯡꯗꯒꯤ ꯗꯤꯜꯂꯤ ꯄꯨꯂꯤꯁꯅ ꯃꯍꯥꯛꯄꯨ ꯊꯤꯅꯅꯕꯒꯤ ꯊꯕꯛ ꯊꯧꯔꯝ ꯈꯨꯗꯤꯡꯃꯛ ꯂꯦꯞꯂꯨꯔꯕꯅꯤ꯫ ꯍꯟꯗꯛꯇ ꯃꯍꯥꯛ ꯂꯩꯔꯦ ꯍꯥꯏꯕ ꯂꯤꯈꯨꯜ ꯑꯃ ꯐꯪꯕꯗꯒꯤ ꯗꯤꯜꯂꯤ ꯄꯨꯂꯤꯁꯅ ꯐꯥꯒꯠꯄ ꯉꯝꯈꯤꯕꯅꯤ꯫ ꯂꯨꯄꯥ ꯀ꯭ꯔꯣꯔ 6.5ꯔꯣꯝꯒꯤ ꯍꯦꯔꯣꯏꯟ ꯅꯝꯕꯔ 4ꯒ ꯀꯣꯟꯅꯅ ꯃꯆꯤꯟ ꯃꯅꯥꯎ ꯅꯨꯄꯤ ꯑꯅꯤ ꯄꯨꯂꯤꯁꯅ ꯐꯥꯔꯦ꯫ ꯃꯥꯂꯦꯝꯒꯤ ꯀꯩꯊꯦꯜꯗ ꯂꯨꯄꯥ ꯀ꯭ꯔꯣꯔ 6.5ꯒꯤ ꯑꯣꯏꯒꯗꯕ ꯍꯦꯔꯣꯏꯟ ꯅꯝꯕꯔ 4ꯒ ꯀꯣꯟꯅꯅ ꯃꯆꯤꯟ ꯃꯅꯥꯎ ꯅꯨꯄꯤ ꯑꯅꯤ ꯏꯝꯐꯥꯜ ꯏꯁ ꯗꯤꯁꯇ꯭ꯔꯤꯛꯀꯤ ꯄꯨꯂꯤꯁꯅ ꯉꯔꯥꯡ ꯐꯥꯒꯠꯂꯦ ꯍꯥꯏꯔꯤ꯫ ꯐꯥꯔꯕ ꯅꯨꯄꯤ ꯑꯅꯤ ꯑꯗꯨꯗꯤ SK ꯐꯤꯂꯥꯆꯥꯟ, ꯆꯍꯤ 44, ꯃꯄꯨꯔꯣꯏꯕ SK Hitler ꯑꯃꯗꯤ SK ꯅꯅꯥꯎ, ꯆꯍꯤ 37ꯅꯤ꯫ ꯃꯈꯣꯏ ꯑꯅꯤ ꯁꯦꯅꯥꯄꯇꯤ ꯗꯤꯁꯇ꯭ꯔꯤꯛꯀꯤ ꯃꯅꯨꯡ ꯆꯟꯕ ꯃꯌꯥꯡꯈꯥꯡ ꯚꯤꯂꯦꯖꯗꯒꯤꯅꯤ ꯍꯥꯏꯔꯤ꯫ ꯄꯥꯎ ꯑꯁꯤꯅ ꯍꯥꯏ, ꯏꯝꯐꯥꯜ ꯏꯁ ꯗꯤꯁꯇ꯭ꯔꯤꯛ ꯄꯨꯂꯤꯁꯅ ꯑꯀꯛꯅꯕ ꯄꯥꯎ ꯑꯃ ꯐꯪꯕꯗꯒꯤ ꯗꯤꯁꯇ꯭ꯔꯤꯛ ꯑꯁꯤꯒꯤ SPꯒꯤ ꯃꯤꯠꯌꯦꯡ ꯃꯈꯥꯗ ꯑꯦꯗꯤꯁꯅꯦꯜ SP operation ꯍꯦꯔꯣꯖꯤꯠꯅ ꯂꯨꯆꯤꯡꯗꯨꯅ ꯀꯃꯥꯟꯗꯣ ꯇꯤꯝ ꯑꯃ ꯁꯦꯅꯥꯄꯇꯤꯒꯤ ꯃꯌꯥꯡꯈꯥꯡ ꯚꯤꯂꯦꯖꯇ ꯆꯪꯁꯤꯟꯗꯨꯅ ꯊꯤꯕ ꯍꯨꯝꯕꯒꯤ ꯊꯕꯛ ꯆꯠꯊꯈꯤ꯫ ꯃꯗꯨꯗ ꯃꯌꯥꯡꯈꯥꯡꯗ ꯂꯩꯕ ꯐꯤꯂꯥꯆꯥꯟꯒꯤ ꯌꯨꯝꯗ ꯆꯤꯡꯅꯅꯤꯡꯉꯥꯏ ꯑꯣꯏꯕ ꯃꯑꯣꯡꯗ ꯗ꯭ꯔꯒ ꯑꯃ ꯂꯩꯔꯝꯈꯤ꯫ ꯈꯨꯗꯛꯇ ꯃꯐꯝ ꯑꯗꯨꯗ ꯃꯦꯖꯤꯁꯇ꯭ꯔꯦꯠ ꯌꯥꯎꯅ ꯑꯦꯗꯤꯁꯅꯦꯜ SP ꯑꯣꯄꯔꯦꯁꯟꯒꯤ ꯇꯤꯝꯅ ꯆꯪꯁꯤꯟꯗꯨꯅ ꯅꯨꯄꯤ ꯑꯅꯤ ꯑꯗꯨ ꯃꯁꯛ ꯈꯪꯗꯣꯛꯂꯕ ꯃꯇꯨꯡ ꯃꯈꯣꯏꯅ ꯄꯥꯏꯔꯛꯄ ꯕꯦꯒ ꯑꯅꯤ ꯆꯦꯛ ꯇꯧꯔꯨꯕꯗ ꯍꯦꯔꯣꯏꯟ ꯅꯝꯕꯔ 4 ꯌꯥꯎꯕ ꯁꯣꯞ ꯀꯦꯁ 88 ꯌꯥꯎꯔꯝꯕ ꯊꯦꯡꯅꯈꯤ꯫ ꯈꯨꯗꯛꯇ ꯃꯦꯖꯤꯁꯇ꯭ꯔꯦꯠꯀꯤ ꯃꯃꯥꯡꯗ ꯅꯝꯕꯔ 4 ꯑꯗꯨ ꯄꯨꯂꯤꯁꯅ ꯁꯤꯖ ꯇꯧꯕꯒ ꯂꯣꯏꯅꯅ ꯅꯨꯄꯤ ꯑꯅꯤ ꯑꯗꯨ ꯐꯥꯕꯒ ꯂꯣꯏꯅꯅ ꯃꯈꯣꯏꯅ ꯄꯥꯏꯔꯛꯄ ꯃꯣꯕꯥꯏꯜ ꯐꯣꯟꯁꯤꯡꯁꯨ ꯁꯤꯖ ꯇꯧꯁꯤꯟꯈꯤ꯫ ꯃꯈꯥ ꯇꯥꯕ ꯋꯥꯍꯪ ꯄꯥꯎꯍꯪ ꯇꯧꯅꯅꯕꯒꯤꯗꯃꯛ ꯐꯥꯔꯕ ꯅꯨꯄꯤ ꯃꯆꯤꯟ ꯃꯅꯥꯎ ꯑꯅꯤ ꯑꯁꯤ ꯁꯦꯅꯥꯄꯇꯤ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯅꯥꯀꯜ ꯑꯃꯔꯣꯝꯗ, ꯗ꯭ꯔꯒ ꯀꯣꯟꯅꯅ ꯐꯥꯈꯤꯕ ꯅꯨꯄꯥ ꯑꯃ ꯀꯟꯚꯤꯛꯁꯟ ꯄꯤꯈ꯭ꯔꯦ, ꯀꯣꯔꯠꯇ ꯁꯔꯦꯟꯗꯔ ꯇꯧꯔꯛꯅꯅꯕ ꯈꯪꯍꯟꯈ꯭ꯔꯦ꯫ ꯏꯪ 2013ꯗ ꯄꯨꯂꯤꯁ ꯇꯤꯝ ꯑꯃꯅ ꯁꯦꯛꯃꯥꯏ ꯕꯖꯥꯔꯗꯒꯤ ꯗ꯭ꯔꯒ ꯀꯣꯟꯅꯅ ꯐꯥꯈꯤꯕ ꯅꯨꯄꯥ ꯑꯃ ꯉꯁꯤ ꯁ꯭ꯄꯦꯁꯦꯜ ꯖꯖ NDNPS ꯃꯅꯤꯄꯨꯔꯅ ꯀꯟꯚꯤꯛꯁꯟ ꯄꯤꯈꯤꯕꯒ ꯂꯣꯏꯅꯅ ꯊꯥ ꯑꯁꯤꯒꯤ 23 ꯐꯥꯎꯕꯒꯤ ꯃꯅꯨꯡꯗ ꯀꯣꯔꯠꯇ ꯁꯔꯦꯟꯗꯔ ꯇꯧꯅꯅꯕ ꯈꯪꯍꯟꯈ꯭ꯔꯦ꯫ ꯉꯁꯤ ꯁ꯭ꯄꯦꯁꯦꯜ ꯖꯖ NDNPS ꯃꯅꯤꯄꯨꯔꯒꯤ ꯖꯖ KS Ajit ꯁꯤꯡꯒꯤ ꯀꯣꯔꯠꯇ ꯆꯠꯊꯈꯤꯕ ꯍꯤꯌꯥꯔꯤꯡꯗ ꯄ꯭ꯔꯣꯁꯤꯀ꯭ꯌꯨꯁꯟꯒꯤ ꯃꯥꯏꯀꯩꯗꯒꯤ ꯏꯪ 2013ꯒꯤ ꯑꯥꯒꯁ 5ꯒꯤ ꯅꯨꯃꯤꯗꯥꯡ ꯄꯨꯡ 8 ꯃꯤꯅꯤꯠ 45 ꯔꯣꯝ ꯇꯥꯕꯗ ꯁꯦꯛꯃꯥꯏ ꯄꯨꯂꯤꯁ ꯁ꯭ꯇꯦꯁꯟꯒꯤ ꯇꯤꯝ ꯑꯃꯅ ꯁꯦꯛꯃꯥꯏ ꯕꯖꯥꯔꯗ ꯐ꯭ꯔꯤꯁꯀꯤꯡ ꯑꯃꯁꯨꯡ ꯆꯦꯀꯤꯡ ꯇꯧꯔꯤꯉꯩꯗ ꯁꯦꯛꯃꯥꯏ ꯕꯖꯥꯔꯗ ꯆꯤꯡꯅꯅꯤꯡꯉꯥꯏ ꯑꯣꯏꯕ ꯃꯑꯣꯡꯗ ꯈꯥꯝꯗꯨꯅ ꯂꯩꯔꯝꯕ ꯇꯥꯇꯥ ꯇ꯭ꯔꯛ AS01DC 2391 ꯑꯃ ꯚꯦꯔꯤꯐꯤꯀꯦꯁꯟ ꯆꯠꯊꯈꯤ꯫ ꯇ꯭ꯔꯛ ꯑꯗꯨꯒꯤ ꯗ꯭ꯔꯥꯏꯚꯔꯅꯤ ꯍꯥꯏꯕ MD ꯁꯥꯐꯤꯀꯨꯔ ꯔꯍꯃꯥꯟ, ꯆꯍꯤ 31, ꯑꯄꯣꯛꯄꯒꯤ ꯃꯤꯡ ꯂꯩꯈꯤꯗ꯭ꯔꯕ MD ꯑꯃꯨ, ꯂꯤꯂꯣꯡ ꯇꯥꯏꯔꯦꯟ ꯃꯈꯣꯡꯕꯨ ꯋꯥꯍꯪ ꯄꯥꯎꯍꯪ ꯆꯠꯊꯕꯒ ꯂꯣꯏꯅꯅ ꯇ꯭ꯔꯛ ꯑꯗꯨꯕꯨ ꯆꯦꯛ ꯇꯧꯈꯤ꯫ ꯆꯦꯛ ꯇꯧꯕ ꯑꯗꯨꯗ ꯇ꯭ꯔꯦꯀꯤꯡ ꯕꯦꯒ ꯑꯃ, ꯗ꯭ꯔꯒꯅꯤ ꯆꯤꯡꯅꯕ ꯄꯣꯠꯁꯛ ꯄ꯭ꯂꯥꯁꯇꯤꯛ ꯄꯦꯀꯦꯠ ꯃꯔꯤ ꯌꯥꯎꯔꯝꯈꯤ ꯍꯥꯏꯅ ꯊꯝꯈꯤ꯫ ꯋꯥꯀꯠ ꯃꯤꯐꯝ: ꯏꯟꯗꯤꯌꯥꯒꯤ ꯄ꯭ꯔꯦꯁꯤꯗꯦꯟꯠ ꯃꯨꯔꯃꯨꯗ ꯎꯁꯤꯠ ꯊꯑꯣꯏꯗꯕ ꯉꯥꯡꯕ ꯑꯈꯤꯜ ꯒꯤꯔꯤ ꯆꯩꯔꯥꯛ ꯄꯤꯌꯨ꯫ ꯂꯩꯕꯥꯛ ꯑꯁꯤꯗ ꯇ꯭ꯔꯥꯏꯕꯦꯜ ꯅꯨꯄꯤꯅ ꯑꯍꯥꯟꯕ ꯑꯣꯏꯅ ꯏꯟꯗꯤꯌꯥꯒꯤ ꯄ꯭ꯔꯦꯁꯤꯗꯦꯟꯠ ꯑꯣꯏꯕ ꯃꯨꯔꯃꯨꯕꯨ ꯋꯦꯁ ꯕꯦꯡꯒꯣꯜꯒꯤ TMCꯒꯤ ꯃꯤꯅꯤꯁꯇꯔ ꯑꯈꯤꯜ ꯒꯤꯔꯤꯅ ꯎꯁꯤꯠ ꯊꯑꯣꯏꯗꯕ ꯉꯥꯡꯕ ꯑꯁꯤ ꯂꯩꯕꯥꯛ ꯑꯁꯤꯒꯤ ꯇ꯭ꯔꯥꯏꯕꯦꯜ ꯃꯤꯌꯥꯝ ꯎꯁꯤꯠꯇꯕꯅꯤ, ꯃꯍꯥꯛꯄꯨ ꯃꯇꯤꯛ ꯆꯥꯕ ꯆꯩꯔꯥꯛ ꯄꯤꯌꯨ ꯍꯥꯏꯗꯨꯅ ꯉꯁꯤ BJP Manipur ꯄ꯭ꯔꯗꯦꯁꯅ ꯁꯤꯟꯗꯨꯅ BJPꯒꯤ ꯑꯣꯐꯤꯁꯇ ꯋꯥꯀꯠ ꯃꯤꯐꯝ ꯐꯝꯗꯨꯅ ꯄ꯭ꯔꯣꯇꯦꯁ ꯇꯧꯈ꯭ꯔꯦ꯫ ꯋꯥꯀꯠ ꯃꯤꯐꯝ ꯑꯗꯨꯗ ꯁ꯭ꯇꯦꯠꯀꯤ ꯏꯟꯆꯥꯔꯖ N ꯁꯣꯝꯗꯤꯕꯂꯥ ꯑꯃꯁꯨꯡ ꯑꯇꯩ ꯚꯥꯏꯁ ꯄ꯭ꯔꯦꯁꯤꯗꯦꯟꯠꯁꯤꯡ, ꯁꯦꯀ꯭ꯔꯦꯇꯔꯤꯁꯤꯡ ꯑꯃꯗꯤ ꯋꯥꯔꯀꯔꯁꯤꯡꯁꯨ ꯁꯔꯨꯛ ꯌꯥꯈꯤ꯫ ꯈꯣꯡꯖꯪ ꯑꯗꯨꯒꯤ ꯃꯇꯥꯡꯗ ST ꯃꯣꯔꯆꯥꯒꯤ ꯁ꯭ꯇꯦꯠ ꯄ꯭ꯔꯦꯁꯤꯗꯦꯟꯠ ꯂꯪꯖꯥꯒꯥꯏ ꯀꯥꯝꯍꯩꯅ ꯍꯥꯏ, ꯑꯈꯤꯜ ꯒꯤꯔꯤꯒꯤ ꯃꯊꯛꯇ ꯃꯇꯤꯛ ꯆꯥꯕ ꯆꯩꯔꯥꯛ ꯄꯤꯅꯅꯕ ꯏꯟꯗꯤꯌꯥꯒꯤ ꯁ꯭ꯇꯦꯠ ꯈꯨꯗꯤꯡꯃꯛꯇ ꯇ꯭ꯔꯥꯏꯕꯦꯜꯁꯤꯡꯅ ꯁꯦꯝ ꯁꯥꯗꯨꯅ ꯂꯩꯔꯦ, ꯃꯅꯤꯄꯨꯔꯗꯁꯨ ꯃꯗꯨꯒꯤ ꯁꯔꯨꯛ ꯑꯃ ꯑꯣꯏꯅ ꯃꯍꯥꯛꯀꯤ ꯏꯐꯤꯁꯤ ꯃꯩ ꯊꯥꯗꯨꯅ ꯄꯦꯟꯗꯕ ꯐꯣꯡꯗꯣꯛꯄꯅꯤ ꯍꯥꯏꯈꯤ꯫ ꯃꯅꯤꯄꯨꯔꯒꯤ ꯆꯤꯐ ꯃꯤꯅꯤꯁꯇꯔ N Biren, BJP Manipur ꯁ꯭ꯇꯦꯠꯀꯤ ꯄ꯭ꯔꯦꯁꯤꯗꯦꯟꯠ A ꯁꯥꯔꯗꯥꯅ ꯇꯥꯛꯄꯤꯔꯛꯄ ꯂꯣꯏꯅꯅ ꯂꯩꯕꯥꯛ ꯑꯁꯤꯒꯤ JP ꯅꯗꯥꯅ ꯑꯀꯟꯕ ꯈꯣꯡꯖꯪ ꯆꯪꯁꯤꯜꯂꯨ, ꯑꯗꯨꯒ ꯌꯥꯅꯤꯡꯗꯕ ꯈꯣꯜꯂꯥꯎ ꯑꯁꯤ ꯂꯥꯎꯒꯗꯕꯅꯤ ꯍꯥꯏꯅꯁꯨ ꯑꯀꯟꯕ ꯄꯥꯎꯇꯥꯛ ꯄꯤꯔꯛꯈꯤꯕꯒꯤ ꯃꯇꯨꯡ ꯏꯟꯅ ꯉꯁꯤꯒꯤ ꯁꯤꯠ-ꯏꯟ ꯄ꯭ꯔꯣꯇꯦꯁ ꯄꯥꯡꯊꯣꯛꯄꯅꯤ ꯍꯥꯏꯈꯤ꯫ ꯅꯥꯀꯜ ꯑꯃꯔꯣꯝꯗꯁꯨ ꯈꯣꯡꯖꯪ, ꯃꯤꯇꯩ ꯃꯩꯇꯩ ST ꯂꯤꯁꯇ ꯆꯜꯍꯜꯂꯨ, ꯆꯥꯗ 20 ꯈꯛꯇꯪ ꯑꯣꯏꯕ ꯃꯤꯁꯤꯡꯅ ꯆꯥꯗ 80ꯒꯤ ꯂꯝꯒꯤ ꯃꯄꯨ ꯑꯣꯏꯕꯗꯤ ꯑꯆꯨꯝꯕ ꯈꯣꯡꯊꯥꯡ ꯅꯠꯇꯦ, ꯅꯤꯁꯤꯀꯥꯟ꯫ ST CMꯅ ꯃꯤꯇꯩ ꯃꯩꯇꯩ ꯏꯟꯗꯤꯌꯥꯒꯤ ꯁꯦꯗꯨꯜ ꯇ꯭ꯔꯥꯏꯕ ꯂꯤꯁꯇ ꯆꯜꯍꯟꯅꯕ ꯂꯩꯉꯥꯛ ꯑꯁꯤꯅ ꯁꯦꯟꯇꯔꯗ ꯔꯤꯀꯃꯦꯟꯗꯦꯁꯟ ꯊꯥꯒꯗꯕꯅꯤ ꯍꯥꯏꯗꯨꯅ ꯄꯣꯂꯤꯇꯤꯀꯦꯜ ꯂꯨꯆꯤꯡꯕꯁꯤꯡꯗ ꯃꯦꯃꯣꯔꯦꯟꯗꯝ ꯄꯤꯁꯤꯟꯕꯒꯤ ꯁꯔꯨꯛ ꯑꯃ ꯑꯣꯏꯅ ꯉꯁꯤ ꯀꯩꯁꯥꯝꯊꯣꯡ ꯀꯦꯟꯗ꯭ꯔꯒꯤ MLA ꯅꯤꯁꯤꯀꯥꯟꯗ ꯊꯣꯝꯖꯤꯟꯗꯨꯅ ꯃꯦꯃꯣꯔꯦꯟꯗꯝ ꯄꯤꯁꯤꯟꯈ꯭ꯔꯦ꯫ ꯃꯦꯃꯣꯔꯦꯟꯗꯝ ꯄꯤꯁꯤꯟꯕ ꯑꯗꯨꯗ MLA ꯅꯤꯁꯤꯀꯥꯟꯇꯅ ꯍꯥꯏ, ꯗꯤꯃꯥꯟ ꯑꯁꯤ ꯃꯅꯤꯄꯨꯔꯗ ꯈꯨꯟꯗꯥꯃꯤꯟꯅꯔꯤꯕ ꯐꯨꯔꯨꯞꯁꯤꯡꯒꯤ ꯍꯛ ꯃꯥꯟꯅꯅꯕ ꯈꯣꯡꯖꯪ ꯅꯠꯇꯦ꯫ ꯈꯨꯟꯗꯥꯃꯤꯟꯅꯔꯤꯕ ꯑꯩꯈꯣꯏ ꯊꯧꯑꯣꯡ ꯃꯥꯟꯅꯕ ꯍꯤꯡꯃꯤꯟꯅꯅꯕ ꯈꯣꯡꯖꯪꯅꯤ꯫ ꯃꯁꯤꯗ ꯑꯇꯣꯞꯄ ꯐꯨꯔꯨꯞꯁꯤꯡꯅꯁꯨ ꯁꯧꯒꯠꯐꯝ ꯊꯣꯛꯏ ꯍꯥꯏꯈꯤ꯫ ꯃꯅꯤꯄꯨꯔꯗ ꯆꯥꯗ 20 ꯈꯛꯇ ꯑꯣꯏꯕ ꯃꯤꯁꯤꯡꯅ ꯆꯥꯗ 80 ꯂꯝꯒꯤ ꯃꯄꯨ ꯑꯣꯏꯕ ꯑꯆꯨꯝꯕ ꯅꯠꯇꯦ꯫ ꯍꯤꯃꯥꯆꯜ ꯄ꯭ꯔꯗꯦꯁꯇꯗꯤ ꯖꯦꯅꯔꯦꯜ ꯅꯠꯇ꯭ꯔꯒꯅ ST ꯍꯥꯏꯕ ꯇꯣꯉꯥꯟ ꯇꯣꯉꯥꯟꯕ ꯂꯩꯇꯦ꯫ ꯑꯗꯨꯅ ꯃꯅꯤꯄꯨꯔ ꯆꯍꯤ ꯈꯔꯒꯤ ꯃꯇꯨꯡꯗꯗꯤ ꯃꯑꯣꯡ ꯃꯔꯤꯜ ꯇꯥꯔꯛꯂꯣꯏꯗꯧꯔꯤ꯫ ꯑꯗꯨꯅ ꯃꯤꯇꯩ ꯃꯩꯇꯩ STꯒꯤ ꯈꯣꯡꯖꯪ ꯑꯁꯤ ꯑꯊꯨꯕ ꯃꯇꯝꯗ ꯋꯥꯔꯣꯏꯁꯤꯟ ꯑꯃ ꯄꯨꯔꯛꯄꯅ ꯃꯤꯇꯩ ꯃꯩꯇꯩ ꯀꯟꯖꯅꯕ ꯑꯆꯨꯝꯕ ꯈꯣꯡꯊꯥꯡ ꯑꯣꯏꯒꯅꯤ꯫ ꯑꯩꯈꯣꯏ ꯃꯁꯦꯜ ꯑꯃꯒ ꯑꯃꯒ ꯉꯥꯡꯅꯗꯨꯅ ꯃꯔꯩ ꯌꯦꯠꯅꯗꯨꯅ ꯂꯩꯕꯒꯤ ꯃꯍꯨꯠꯇ ꯄ꯭ꯂꯦꯠꯐꯣꯔꯝ ꯑꯃꯗ ꯊꯣꯛꯇꯨꯅ ꯃꯥꯒꯤ ꯃꯥꯒꯤ ꯑꯄꯥꯝꯕ ꯉꯥꯡꯅꯔꯒ ꯑꯆꯨꯝ ꯆꯨꯝꯗꯕ ꯑꯗꯨ ꯂꯧꯁꯤ꯫ ꯗꯤꯃꯥꯟ ꯑꯁꯤꯒꯤ ꯃꯇꯥꯡꯗ ꯄꯥꯔꯂꯤꯌꯥꯃꯦꯟꯠꯇ ꯄꯨꯊꯣꯛꯅꯅꯕ ꯍꯣꯠꯅꯕꯗ MPꯁꯤꯡꯒꯤ ꯑꯆꯧꯕ ꯊꯧꯗꯥꯡ ꯂꯩ꯫ ꯂꯩꯉꯥꯛ ꯄꯥꯏꯃꯤꯟꯅꯔꯤꯕꯁꯤꯡꯅꯁꯨ ꯇꯣꯉꯥꯟ ꯇꯣꯉꯥꯟꯕ ꯐꯨꯔꯨꯞꯁꯤꯡꯒꯤ ꯃꯤꯍꯨꯠꯁꯤꯡ ꯌꯥꯎꯅ ꯀꯨꯞꯅ ꯅꯩꯅꯕ ꯃꯊꯧ ꯇꯥꯏ ꯍꯥꯏꯈꯤ꯫ ꯐꯤꯐꯥ ꯋꯥꯔꯜ ꯀꯞ ꯁꯔꯨꯛ ꯌꯥꯒꯗꯕ ꯃꯦꯁꯤꯅ ꯂꯨꯆꯤꯡꯕ ꯑꯥꯔꯖꯦꯟꯇꯤꯅꯥꯒꯤ ꯁ꯭ꯀꯥꯎꯠ ꯂꯥꯎꯊꯣꯛꯈ꯭ꯔꯦ꯫ ꯀꯇꯥꯔꯅ ꯌꯨꯝꯕꯨ ꯑꯣꯏꯗꯨꯅ ꯊꯥ ꯑꯁꯤꯒꯤ ꯆꯩꯆꯠ 20ꯗꯒꯤ ꯆꯠꯊꯕ ꯍꯧꯒꯗꯧꯔꯤꯕ ꯐꯤꯐꯥ ꯋꯥꯔꯜ ꯀꯞ 2022ꯗ ꯁꯔꯨꯛ ꯌꯥꯒꯗꯕ ꯑꯥꯔꯖꯦꯟꯇꯤꯅꯥꯒꯤ ꯂꯤꯑꯣꯅꯦꯜ ꯃꯦꯁꯤꯅ ꯂꯨꯆꯤꯡꯕ ꯃꯦꯝꯕꯔ 26ꯅ ꯁꯥꯕ ꯁ꯭ꯀꯥꯎꯠ ꯂꯥꯎꯊꯣꯛꯈ꯭ꯔꯦ꯫ ꯑꯥꯔꯖꯦꯟꯇꯤꯅꯥꯒꯤ ꯀꯣꯆ ꯂꯤꯑꯣꯅꯦꯜ ꯁ꯭ꯀꯥꯂꯣꯅꯤꯅ ꯈꯟꯒꯠꯂꯕ ꯁꯥꯟꯅꯔꯣꯏ 26 ꯑꯁꯤꯒꯤ ꯃꯅꯨꯡꯗ ꯃꯁꯥꯒꯤ ꯑꯁꯣꯛꯄꯅ ꯃꯔꯝ ꯑꯣꯏꯗꯨꯅ ꯋꯥꯔꯜ ꯀꯞ ꯑꯁꯤꯗ ꯁꯔꯨꯛ ꯌꯥꯕꯒꯤ ꯃꯇꯥꯡꯗ ꯂꯩꯈꯥꯏ ꯇꯥꯗꯅ ꯂꯩꯔꯝꯕ ꯑꯦꯁ ꯔꯣꯃꯥꯒꯤ ꯐꯣꯔꯋꯥꯔꯗ ꯁꯥꯟꯅꯔꯣꯏ ꯄꯥꯎꯂꯣ ꯗꯤꯕꯥꯂꯥꯁꯨ ꯌꯥꯎꯕ ꯉꯝꯈ꯭ꯔꯦ꯫ ꯄꯥꯎꯂꯣ ꯗꯤꯕꯥꯂꯥꯅ ꯆꯍꯤ ꯑꯁꯤꯒꯤ ꯑꯣꯛꯇꯣꯕꯔ ꯊꯥꯒꯤ ꯑꯉꯟꯕ ꯁꯔꯨꯛꯇꯒꯤ ꯍꯧꯅ ꯃꯁꯥꯒꯤ ꯀ꯭ꯂꯕ AS ꯔꯣꯃꯥꯒꯤ ꯃꯦꯆꯁꯤꯡ ꯁꯔꯨꯛ ꯌꯥꯗꯅ ꯂꯥꯛꯈꯤꯕꯅꯤ꯫ ꯋꯥꯔꯜ ꯀꯞ ꯑꯁꯤꯗ ꯃꯉꯥꯔꯛ ꯍꯟꯅ ꯁꯔꯨꯛ ꯌꯥꯔꯤꯕ ꯂꯤꯑꯣꯅꯦꯜ ꯃꯦꯁꯤꯅ ꯂꯨꯆꯤꯡꯗꯨꯅ ꯊꯥ ꯑꯁꯤꯒꯤ ꯆꯩꯆꯠ 22ꯗ ꯒ꯭ꯔꯨꯞ Cꯒꯤ ꯑꯍꯥꯟꯕ ꯃꯦꯆ ꯑꯣꯏꯅ ꯁꯥꯎꯗꯤ ꯑꯔꯥꯕꯤꯌꯥꯒ ꯊꯦꯡꯅꯗꯨꯅ ꯀꯦꯝꯄꯦꯟ ꯍꯧꯗꯣꯛꯀꯗꯧꯔꯤꯕ ꯂꯩꯕꯥꯛ ꯑꯁꯤꯒꯤ ꯁ꯭ꯀꯥꯎꯠꯁꯤꯡ ꯂꯥꯎꯊꯣꯛꯄꯗ ꯚꯦꯇꯔꯟ ꯁꯥꯟꯅꯔꯣꯏ ꯑꯦꯟꯖꯦꯜ ꯗꯤ ꯃꯥꯔꯤꯌꯥ ꯑꯃꯗꯤ ꯅꯤꯀꯣꯂꯥꯁ ꯑꯣꯇꯣꯃꯦꯟꯗꯤꯁꯨ ꯌꯥꯎꯔꯦ꯫ ꯄꯟꯕ ꯌꯥꯕꯗꯤ ꯀꯨꯝꯖꯥ 2019ꯗꯒꯤ ꯍꯧꯅ ꯑꯃꯨꯛꯇ ꯃꯅꯝ ꯂꯩꯕꯥꯛ ꯇꯥꯔꯛꯇ꯭ꯔꯤꯕ ꯑꯥꯔꯖꯦꯟꯇꯤꯅꯥꯅ ꯄꯥꯡꯊꯣꯛꯀꯗꯧꯔꯤꯕ ꯋꯥꯔꯜ ꯀꯞ ꯑꯁꯤꯗ ꯐꯦꯚꯣꯔꯥꯏꯠꯁꯤꯡꯒꯤ ꯃꯅꯨꯡꯗ ꯑꯃ ꯑꯣꯏꯗꯨꯅ ꯑꯆꯧꯕ ꯊꯥꯖꯕ ꯑꯃꯒ ꯂꯣꯏꯅꯅ ꯁꯔꯨꯛ ꯌꯥꯔꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫